ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯊꯣꯏꯕꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯤ ꯌꯥꯝꯅ ꯂꯩꯕ ꯏꯃꯨꯡ ꯑꯃꯗꯤ ꯅꯠꯇꯦ, ꯃꯇꯩ ꯃꯅꯥꯎ ꯑꯃ ꯂꯩꯖꯔꯤ꯫ ꯃꯅꯥꯎꯅꯨꯄꯥ ꯄꯥꯈꯪ ꯑꯃꯒ ꯃꯃꯥ ꯂꯨꯈ꯭ꯔꯥꯕꯤ ꯑꯗꯨꯗꯒ ꯃꯈꯣꯏ ꯃꯔꯤꯗꯅꯤ ꯂꯩꯔꯤꯕ꯫ ꯆꯥꯕ ꯊꯛꯄ ꯋꯥꯅ ꯍꯤꯡꯏ꯫ ꯉꯁꯤꯅ ꯑꯃ ꯍꯌꯦꯡꯅ ꯑꯃ ꯊꯣꯛꯄ ꯑꯃ ꯇꯧꯔꯒ ꯍꯤꯡꯏ꯫ ꯀꯣꯟꯅꯒꯤ ꯋꯥ ꯈꯪꯗꯦ, ꯉꯁꯤ ꯍꯦꯟꯗ꯭ꯔꯒ ꯂꯣꯏꯔꯦ ꯍꯥꯏꯅ ꯃꯈꯜꯂꯤ꯫ ꯏꯕꯣꯆꯧꯕꯒꯤ ꯅꯨꯄꯤ ꯁꯨꯃꯇꯤ ꯌꯥꯝꯅ ꯍꯩꯁꯤꯡꯉꯤ, ꯋꯥ ꯉꯥꯡꯕ ꯍꯩ꯫ ꯑꯗꯨꯕꯨ ꯃꯆꯤꯟꯗꯅꯤ, ꯊꯕꯛꯇꯤ ꯀꯌꯥ ꯄꯥꯡꯊꯣꯛꯇꯦ, ꯋꯥꯍꯩ ꯈꯛꯇ ꯃꯤꯒꯤ ꯃꯕꯨꯛ ꯊꯜꯍꯟꯕ ꯉꯝꯕꯤꯅꯤ꯫ ꯁꯨꯃꯇꯤ ꯅꯥꯄꯜ ꯑꯃꯗꯤ ꯂꯣꯏꯅꯩ, ꯂꯧꯌꯥꯝ ꯆꯥꯕꯒꯤ ꯃꯆꯥꯅꯤ ꯍꯥꯏꯗꯅ ꯑꯋꯥꯡꯕ ꯅꯥꯄꯜ ꯑꯃꯗꯤ ꯃꯍꯥꯛꯀꯤ ꯃꯁꯥꯗ ꯂꯣꯏꯅꯔꯤ꯫ ꯂꯩꯇꯕ ꯍꯥꯏꯕꯁꯤ ꯂꯩꯇꯕꯅꯤ꯫ ꯂꯥꯏꯔꯕꯅ ꯇꯧꯕ ꯊꯕꯛ ꯑꯃꯠꯇ ꯂꯦꯝꯖꯅꯤꯡꯉꯥꯏ ꯂꯩꯇꯕꯅꯤ꯫ ꯂꯩꯔ ꯂꯩꯔꯛꯇ꯭ꯔꯕꯗꯤ ꯈꯠꯅꯕꯗ ꯇꯥꯔꯛꯏ ꯃꯤꯑꯣꯏꯕ꯫ ꯍꯟꯗꯛ ꯃꯔꯛꯇꯤ ꯃꯇꯩ ꯃꯅꯥꯎ ꯑꯅꯤꯗꯨ ꯌꯥꯝꯅ ꯇꯣꯏꯅ ꯃꯈꯠꯅꯩ꯫ ꯏꯕꯣꯆꯧꯕꯗꯤ ꯅꯨꯄꯥꯅꯤ, ꯋꯥꯕꯨ ꯀꯌꯥ ꯉꯥꯡꯗꯦ, ꯑꯗꯨꯕꯨ ꯈꯠꯅꯕ ꯈꯨꯗꯤꯡ ꯁꯨꯃꯇꯤ ꯅꯥꯄꯜ ꯇꯧꯗꯨꯅ ꯈꯣꯟ ꯆꯥꯎꯅ ꯉꯥꯡꯂꯝꯃꯤ, ꯂꯩꯀꯥꯏ ꯇꯥꯅꯕ ꯍꯥꯏꯗꯅ꯫ ꯑꯩꯁꯤ ꯂꯣꯏꯔꯕꯅꯤ, ꯑꯩꯁꯤ ꯃꯥꯡꯂꯕꯅꯤ, ꯅꯅꯥꯛꯇ ꯂꯩꯔꯨꯕꯗꯒꯤ ꯑꯩꯁꯦ ꯄꯨꯝꯂꯣꯏ ꯂꯣꯏꯔꯕꯅꯤ, ꯍꯤꯡꯕꯒꯤ ꯑꯔꯊ ꯑꯃꯠꯇ ꯊꯣꯛꯇ꯭ꯔꯕ꯫ ꯅꯪꯕꯨ ꯀꯌꯥꯝ ꯃꯁꯦꯛ ꯃꯉꯥ ꯂꯩꯕ ꯅꯨꯄꯤꯅꯣ? ꯑꯩꯅ ꯅꯪꯕꯨ ꯃꯥꯡꯍꯜꯂꯦꯗꯤ ꯀꯔꯤ? ꯃꯗꯨꯕꯨ ꯀꯔꯤ ꯑꯔꯊꯅꯣ? ꯅꯃꯤꯠꯇꯨ ꯎꯗꯕ꯭ꯔꯣ? ꯌꯦꯡꯉꯣ, ꯑꯩꯒꯤ ꯁꯛꯇꯝꯁꯦ ꯈꯦꯠꯅꯕ ꯀꯌꯥ ꯂꯩꯔꯕꯅꯣ ꯂꯩꯁꯥꯔꯤꯉꯩ ꯃꯇꯝꯒ꯫ ꯅꯪꯕꯨ ꯀꯌꯥꯝ ꯐꯖꯅ ꯍꯧꯔꯛꯄꯅꯣ? ꯑꯩꯒꯤ ꯃꯤꯠꯇꯗꯤ ꯏꯈꯦꯟ ꯈꯦꯠꯅꯅ ꯎꯗꯦꯗ꯫ ꯅꯪꯒꯤ ꯅꯔꯥꯜ ꯑꯣꯏꯔꯛꯀꯅꯤ ꯍꯥꯏꯗꯅ ꯅꯪꯅ ꯆꯨꯝꯅ ꯎꯕ ꯑꯣꯏꯔꯤꯅꯤ꯫ ꯁꯨꯃꯣ, ꯅꯪꯁꯤ ꯂꯩꯁꯥꯔꯤꯉꯩ ꯈꯔ ꯐꯔꯝ, ꯃꯧ ꯑꯣꯏꯔ ꯐꯥꯎ ꯈꯔ ꯐꯔꯝ, ꯑꯗꯨꯕꯨ ꯏꯆꯥ ꯌꯥꯎꯔꯛꯄꯗꯒꯤ ꯅꯪꯒꯤ ꯅꯥꯄꯜꯁꯦ ꯋꯥꯇꯣꯟ ꯌꯧꯈ꯭ꯔꯦꯅꯦ꯫ ꯃꯔꯦꯛ ꯃꯍꯥꯎ ꯊꯣꯛꯅ ꯍꯤꯡꯂꯝꯕ ꯄꯨꯟꯁꯤꯅꯤ꯫ ꯀꯨꯆꯨ ꯀꯨꯃꯦꯟꯁꯦ ꯐꯅꯌꯥꯝ ꯁꯦꯡꯂꯝꯕꯅꯤ, ꯑꯗꯨꯕꯨ ꯌꯥꯗ꯭ꯔꯦ꯫ ꯑꯁꯤꯕ ꯃꯥꯜꯂꯤ ꯏꯁꯥꯁꯦ, ꯑꯁꯤꯕ꯫ ꯑꯗꯨ ꯃꯉꯥꯏ, ꯅꯪꯅ ꯐꯖꯗꯅ ꯀꯌꯥꯝ ꯐꯖꯔꯨꯅꯤ? ꯀ꯭ꯋꯥꯛꯅ ꯋꯥꯍꯣꯡ ꯑꯣꯟꯕ ꯌꯥꯗꯕꯅꯤ꯫ ꯏꯆꯥꯁꯤꯡ ꯃꯄꯥꯟꯗ ꯃꯍꯩ ꯇꯝꯂꯤ, ꯁꯦꯜ ꯊꯥꯔꯛꯑꯣ ꯍꯥꯏꯔꯛꯑꯅꯤ꯫ ꯀꯩꯅꯣ ꯇꯧꯗꯣꯏꯁꯦ? ꯑꯩꯅ ꯁꯤꯗ ꯁꯨꯝ ꯇꯝꯖꯁꯅꯨ ꯍꯥꯏꯕ ꯅꯠꯇ꯭ꯔꯣ? ꯍꯥ? ꯅꯪꯅ ꯍꯣꯌꯥ ꯐꯗꯅ ꯅꯆꯥꯗꯣ ꯃꯄꯥꯟꯗ ꯊꯥꯈꯤꯕꯅꯤ꯫ ꯃꯤꯁꯨ ꯃꯇꯧꯅꯩ ꯍꯥꯏꯗꯅ ꯊꯥꯕꯅꯤ꯫ ꯆꯠꯅꯕ ꯌꯥꯎꯗ꯭ꯔꯕꯗꯤ ꯏꯀꯥꯏꯖꯩꯌꯦ꯫ ꯏꯆꯥ ꯄꯣꯛꯂꯕꯅꯤꯅ ꯉꯝꯅꯕ ꯁꯦꯝꯕ ꯇꯥꯔꯦꯗꯅ꯫ ꯁꯦꯝꯂꯣꯗꯅ ꯈꯜꯂꯛꯀꯦ꯫ ꯁꯦꯝꯂꯣꯗꯅ, ꯅꯪ ꯃꯃꯥ ꯅꯠꯇ꯭ꯔꯣ? ꯅꯪꯁꯨ ꯃꯄꯥꯅꯤꯗꯅ꯫ ꯀꯔꯤꯅꯣ ꯈꯔ ꯇꯧꯔꯛꯎꯗꯅ꯫" "ꯁꯦꯜ ꯇꯥꯟꯐꯝ ꯂꯩꯇꯦ꯫ ꯑꯩ ꯃꯊꯥ ꯌꯥꯝꯅ ꯁꯥꯏ ꯁꯨꯕꯨ꯫" "ꯁꯦꯜ ꯇꯥꯟꯐꯝ ꯂꯩꯇꯦ ꯍꯥꯏꯗꯅ ꯆꯔꯥ ꯍꯦꯟꯕ ꯇꯥꯔꯤꯕꯔꯣ?" "ꯆꯔꯥ ꯐꯥꯎꯗꯤ ꯍꯦꯜꯂꯣꯏꯗꯅ ꯅꯪꯁꯨ꯫" "ꯃꯗꯨꯅ ꯋꯥꯍꯩꯒꯤ ꯋꯥꯅꯤ, ꯁꯨꯗ꯭ꯔꯕꯗꯤ ꯍꯦꯜꯂꯦꯗꯅ ꯆꯔꯥꯗꯣ꯫" "ꯅꯪꯁꯨ ꯅꯨꯄꯤꯅꯤ, ꯀꯔꯤꯅꯣ ꯇꯧꯕ ꯌꯥꯕ ꯈꯔ ꯇꯧꯁꯤꯜꯂꯨꯗꯅ꯫ ꯌꯨꯝꯊꯪꯅꯕ ꯏꯇꯩꯃꯁꯤꯡꯗꯤ ꯄꯥꯠꯇ ꯆꯠꯂꯒ ꯉꯥ ꯐꯥꯅꯔꯤ, ꯌꯥꯏꯊꯣꯛꯂꯒ ꯌꯣꯟꯕꯅꯤ꯫ ꯃꯗꯨꯁꯨ ꯁꯦꯜ ꯌꯥꯝꯅ ꯐꯪꯉꯤ ꯍꯥꯏꯅꯩ꯫" "ꯃꯈꯣꯏꯒ ꯑꯩꯒ ꯃꯥꯟꯅꯕ ꯌꯥꯕ꯭ꯔꯅꯦ? ꯃꯈꯣꯏꯅ ꯄꯨꯟꯁꯤ ꯑꯃ, ꯑꯩꯅ ꯄꯨꯟꯁꯤ ꯑꯃ꯫" "ꯃꯤꯑꯣꯏꯕ ꯉꯥꯛꯇꯅꯤ꯫ ꯃꯁꯤꯗ ꯈꯦꯠꯅꯔꯤꯕꯁꯤꯅ ꯀꯔꯤ?" "ꯑꯩꯗꯤ ꯂꯧꯌꯥꯝ ꯆꯥꯕꯒꯤ ꯃꯆꯥꯅꯦ꯫ ꯃꯈꯣꯏꯒ ꯃꯥꯟꯅꯅ ꯄꯥꯠꯇ ꯀꯨꯝꯕ ꯉꯝꯖꯔꯣꯏ꯫" "ꯇꯣ, ꯑꯗꯨꯗꯅꯤ ꯑꯩꯅ ꯅꯪꯁꯦ ꯅꯥꯄꯜ ꯇꯧꯔꯦ ꯍꯥꯏꯗꯅ ꯍꯥꯏꯔꯤꯕ꯫" "ꯅꯥꯄꯜꯒꯤ ꯋꯥ ꯅꯠꯇꯦ, ꯃꯤꯒꯤ ꯃꯥꯡꯗ ꯏꯀꯥꯏꯖꯩꯌꯦ, ꯏꯖꯠ ꯍꯥꯏꯕ ꯑꯃꯁꯨ ꯂꯩꯗꯅ꯫" "ꯏꯖꯠ ꯌꯦꯡꯂꯤꯉꯩ ꯆꯔꯥ ꯅꯥꯝꯃ ꯆꯥꯕꯗꯤ ꯁꯣꯏꯗ꯭ꯔꯦ꯫" "ꯇꯥꯆꯧꯁꯨ ꯃꯄꯥꯅꯤ ꯀꯔꯤꯅꯣ, ꯑꯉꯝꯕ ꯈꯔꯗꯤ ꯃꯇꯧꯕ ꯌꯥꯕꯅꯤ꯫ ꯅꯤꯡꯊꯧꯒꯨꯝꯅ ꯁꯨꯝ ꯃꯔꯩꯕꯗꯤ ꯌꯥꯔꯣꯏ꯫" "ꯂꯥꯡꯅꯨ ꯁꯨꯃꯇꯤ, ꯑꯩꯁꯨ ꯋꯥꯈꯜ ꯃꯌꯥꯝ ꯑꯃ ꯈꯜꯂꯤꯕꯅꯤ꯫ ꯑꯩꯅ ꯇꯨꯃꯤꯟ ꯂꯩꯔꯤꯁꯦ ꯂꯦꯝꯅꯒ ꯂꯩꯊꯣꯛꯄ ꯅꯠꯇꯦ꯫" "ꯑꯗꯨꯒ ꯋꯥ ꯑꯃꯁꯨ ꯍꯥꯏꯒꯦ, ꯏꯃꯨꯡꯁꯤꯗ ꯂꯩꯔꯤꯁꯦ ꯑꯩꯈꯣꯏ ꯑꯅꯤꯗ ꯅꯠꯇꯦ꯫ ꯃꯈꯣꯏꯁꯨ ꯃꯈꯣꯡ ꯄꯥꯜꯂꯤ, ꯃꯃꯤꯠ ꯇꯥꯡꯕꯁꯨ ꯅꯠꯇꯦ꯫ ꯃꯈꯣꯏꯁꯨ ꯁꯦꯜ ꯈꯔꯗꯤ ꯄꯨꯁꯤꯜꯂꯛꯄ ꯃꯌꯥꯏꯗꯅ ꯁꯦꯜ ꯊꯣꯛꯇꯕ ꯃꯄꯨꯅ ꯊꯕꯛ ꯁꯨꯗꯕ ꯃꯤꯅꯥꯏ ꯊꯥꯛꯂꯒ ꯂꯩꯔꯦ꯫ ꯁꯤꯅꯗꯤ ꯀꯔꯝꯅ ꯆꯥꯎꯊꯣꯛꯀꯅꯤ?" "ꯍꯩ, ꯈꯣꯟꯗꯨ ꯀꯟꯃꯜꯂꯤ, ꯈꯔ ꯇꯞꯊꯧ ꯀꯣ꯫ ꯅꯁꯥꯗꯒꯤ ꯅꯥꯄꯜꯅ ꯋꯥꯡꯂꯦ ꯅꯪꯁꯨ꯫ ꯅꯪꯒꯤ ꯅꯥꯄꯜꯗꯨꯗꯒꯤ ꯅꯪ ꯑꯃꯨꯛꯇꯪ ꯀꯨꯝꯊꯔꯛꯑꯣ, ꯅꯤꯡꯊꯤꯅ ꯋꯥꯔꯤ ꯁꯥꯁꯤ꯫" ꯃꯇꯩ ꯃꯅꯥꯎ ꯑꯅꯤꯅ ꯉꯥꯡꯅꯔꯤꯕ ꯃꯌꯥꯝꯗꯨ ꯕꯤꯃꯣꯂꯥꯁꯨ ꯂꯣꯏꯅꯃꯛ ꯇꯥꯔꯤ꯫ ꯑꯗꯨꯕꯨ ꯀꯨꯏꯅ ꯇꯥꯕ ꯉꯝꯂꯛꯇꯦ꯫ ꯕꯤꯃꯣꯂꯥ ꯃꯄꯥꯜꯗ ꯊꯣꯛꯂꯛꯏ꯫ "ꯀꯩꯅꯣ ꯑꯆꯧꯕ, ꯑꯌꯨꯛ ꯑꯉꯟꯕꯁꯤꯗ? ꯅꯈꯣꯏꯕꯨ ꯏꯪꯅ ꯇꯞꯅ ꯉꯥꯡꯅꯕ ꯌꯥꯗ꯭ꯔꯣ?" ꯃꯄꯨꯔꯣꯏꯕꯅ ꯈꯨꯝꯗ꯭ꯔꯤꯉꯩ ꯁꯨꯃꯇꯤꯅ ꯇꯥꯞ ꯑꯣꯛꯇꯨꯅ ꯈꯨꯝꯃꯤ꯫ "ꯏꯃꯥ, ꯅꯆꯥꯅꯨꯄꯥꯁꯦ ꯁꯨꯃꯥꯏꯅ ꯁꯨꯝ ꯂꯩꯕ ꯌꯥꯔꯣꯏ꯫ ꯏꯃꯥꯅ ꯈꯔ ꯍꯥꯏꯕꯤꯌꯨ꯫" ꯕꯤꯃꯣꯂꯥ ꯃꯆꯥꯗ ꯑꯃꯨꯛ ꯑꯣꯟꯁꯤꯜꯂꯤ꯫ "ꯑꯆꯧꯕ, ꯏꯃꯧꯅ ꯍꯥꯏꯁꯨ ꯍꯥꯏꯕꯅꯤ꯫ ꯀꯨꯏꯔꯦꯅꯦ ꯏꯆꯥꯅ ꯁꯨꯃꯥꯏꯅ ꯂꯩꯔꯤꯁꯦ꯫ ꯅꯪꯕꯨ ꯀꯔꯤ ꯀꯔꯤꯅꯣ ꯈꯔ ꯆꯠꯅꯕ ꯇꯧꯗꯅ꯫" "ꯏꯃꯥ, ꯑꯩꯁꯤ ꯃꯍꯩ ꯃꯇꯤꯛ ꯆꯥꯅ ꯍꯩꯔꯕꯅꯤ꯫ ꯃꯍꯩ ꯑꯁꯨꯛ ꯌꯥꯝꯅ ꯍꯩꯔꯒ ꯀꯃꯥꯏꯅ ꯇꯖꯣꯞ ꯇꯖꯣꯞ ꯊꯕꯛ ꯑꯃ ꯍꯦꯛꯇ ꯁꯨꯕ ꯆꯠꯀꯅꯤ? ꯊꯕꯛ ꯀꯧꯔꯛꯄ ꯉꯥꯏꯔꯤꯕꯅꯤ ꯑꯩꯒꯤꯁꯦ꯫" ꯋꯥꯍꯩꯗꯨ ꯇꯥꯔꯒ ꯁꯨꯃꯇꯤꯅ ꯃꯈꯥ ꯇꯥꯔꯛꯏ꯫ "ꯊꯕꯛ ꯉꯥꯏꯔꯤꯉꯩ ꯁꯤꯕ ꯇꯥꯔꯦꯗꯅ ꯑꯩꯈꯣꯏꯗꯤ꯫" "ꯁꯤꯅꯤꯡꯗ꯭ꯔꯒꯅ ꯅꯄꯥꯝꯗ ꯆꯠꯂꯣꯗꯅ꯫" "ꯏꯀꯥꯏꯖꯩꯌꯦ ꯏꯄꯥꯝꯗ ꯆꯠꯄ꯫" "ꯅꯄꯥꯗꯣ ꯂꯧ ꯌꯥꯝ ꯆꯥꯏ ꯍꯥꯏꯕꯗꯥꯏ? ꯐꯧ ꯈꯔ ꯍꯣꯜꯍꯧꯗꯅ꯫" "ꯍꯣꯜꯂꯨꯕ ꯌꯥꯏ, ꯑꯗꯨꯕꯨ ꯏꯀꯥꯏꯖꯩ꯫ ꯂꯩꯀꯥꯏꯒꯤ ꯃꯤꯅ ꯎꯈꯤꯅꯤ꯫ ꯏꯖꯠ ꯑꯃꯗ ꯂꯩꯖꯔꯤ ꯑꯩꯍꯥꯛꯁꯨ꯫" "ꯏꯖꯠ ꯂꯩꯔꯝꯗ꯭ꯔꯕꯗꯤ ꯅꯪ ꯅꯄꯥꯝꯗ ꯆꯠꯀꯅꯤ ꯁꯤꯅꯤꯅꯦ꯫" "ꯏꯖꯠꯀꯤꯗꯃꯛꯇꯅꯤ ꯃꯤꯑꯣꯏꯕ ꯑꯩꯈꯣꯏꯅ ꯍꯤꯡꯅꯔꯤꯁꯦ꯫ ꯈꯤꯇꯗ ꯂꯩꯈꯥꯒ ꯇꯥꯕ ꯉꯝꯖꯔꯣꯏ꯫ ꯑꯩ ꯉꯥꯎꯏꯗ ꯁꯨꯃꯇꯤ, ꯅꯪꯒ ꯋꯥꯔꯤ ꯁꯥꯕꯁꯦ꯫ ꯍꯌꯦꯡꯇ ꯉꯥꯏꯔꯦ ꯅꯆꯥꯒꯤ ꯆꯤꯊꯤ ꯂꯥꯛꯀꯗꯕ꯫ ꯁꯦꯜ ꯊꯥꯔꯛꯑꯣ ꯍꯥꯏꯔꯔꯅꯤ꯫ ꯅꯪꯁꯦ ꯁꯦꯜ ꯌꯥꯝ ꯄꯥꯏꯕ ꯏꯃꯨꯡꯒꯤ ꯃꯆꯥ ꯅꯠꯇ꯭ꯔꯣ? ꯑꯩꯉꯣꯟꯗ ꯍꯥꯏꯔꯛꯀꯅꯨ, ꯉꯝꯅꯕ ꯃꯇꯧ꯫ ꯅꯪꯅ ꯑꯗꯨꯝꯅ ꯁꯨꯝ ꯇꯧꯔꯕꯗꯤ ꯑꯩꯗꯤ ꯏꯄꯥꯝꯗ ꯆꯠꯂꯒ ꯅꯤꯔꯨꯕ ꯇꯥꯔꯦꯗꯅ꯫ ꯑꯩꯅ ꯏꯄꯥꯝ ꯌꯧꯕꯗ ꯅꯪꯒꯤ ꯏꯖꯠꯁꯨ ꯂꯣꯏꯔꯦꯗꯅ꯫ ꯏꯖꯠꯀꯤ ꯋꯥꯐꯝ ꯀꯣꯟꯅ ꯈꯟꯅꯁꯤ, ꯑꯩ ꯃꯊꯥ ꯁꯥꯔꯤꯕꯅꯤ꯫ ꯂꯥꯡꯈꯤꯅꯨ ꯁꯨꯝ꯫ ꯏꯖꯠꯄꯨ ꯌꯦꯡꯂꯤꯉꯩ, ꯏꯖꯠ ꯃꯥꯕꯨ ꯀꯜꯂꯤꯉꯩ ꯁꯨꯃꯇꯤ ꯑꯃꯗꯤ ꯑꯆꯧꯕ ꯊꯕꯛ ꯏꯪꯈꯥꯡ ꯑꯃꯠꯇ ꯐꯖꯅ ꯁꯨꯕ ꯅꯠꯇꯦ꯫ ꯑꯗꯨꯕꯨ ꯕꯤꯃꯣꯂꯥꯗꯤ ꯅꯨꯡꯊꯤꯜ ꯈꯨꯗꯤꯡꯒꯤ ꯀꯩꯊꯦꯜꯗ ꯊꯣꯛꯏ, ꯃꯅꯥ ꯃꯁꯤꯡ ꯈꯔ ꯄꯨꯗꯨꯅ꯫ ꯃꯁꯤꯅ ꯈꯔ ꯃꯇꯦꯡ ꯑꯣꯏꯅꯔꯤꯕꯅꯤ꯫ ꯃꯁꯤ ꯐꯥꯎꯕꯗ ꯁꯨꯃꯇꯤꯅ ꯃꯁꯤꯡ ꯊꯥꯕꯤꯕ ꯅꯠꯇꯦ꯫ ꯕꯤꯃꯣꯂꯥꯗ ꯑꯣꯟꯁꯤꯟ ꯅꯨꯄꯤ ꯑꯃꯅ ꯍꯪꯂꯛꯏ, "ꯕꯤꯃꯣꯂꯥ, ꯅꯪꯕꯨ ꯀꯌꯥꯝ ꯀꯨꯏꯅ ꯀꯩꯊꯦꯜ ꯊꯣꯛꯈꯤꯗꯣꯏꯅꯣ?" "ꯈꯪꯗꯦꯗ ꯏꯆꯦ, ꯇꯝꯕ ꯉꯝꯗꯦ꯫ ꯑꯩꯗꯤ ꯇꯣꯛꯂꯅꯤ, ꯏꯃꯧꯅ ꯊꯤꯡꯂꯦ꯫ ꯃꯅꯦꯝ ꯅꯤꯡꯉꯤꯗ, ꯂꯨꯅ ꯇꯧꯕꯤꯌꯨ ꯅꯃꯧꯗꯣ꯫ ꯁꯦꯜ ꯈꯔ ꯄꯥꯏꯌꯦ ꯃꯄꯥꯝꯗꯣ, ꯏꯆꯥꯒꯁꯦ ꯃꯈꯣꯏꯒꯤ ꯃꯄꯥꯝ ꯂꯣꯝꯅ ꯁꯦꯝꯂꯤꯕꯅꯤ꯫ ꯐꯩꯅꯦ, ꯑꯉꯝ ꯑꯉꯝꯕ ꯃꯇꯦꯡ ꯇꯧꯅꯗꯧꯅꯤ꯫ ꯑꯗꯨ ꯕꯤꯃꯣꯂꯥ, ꯅꯪꯒꯤ ꯅꯃꯧ ꯑꯗꯨꯁꯨ ꯁꯦꯟ ꯌꯥꯝ ꯄꯥꯏꯕ, ꯂꯧ ꯌꯥꯝ ꯆꯥꯕꯒꯤ ꯃꯆꯥ ꯅꯤꯉꯣꯜꯅꯤ ꯍꯥꯏꯅ ꯇꯥꯏꯗ꯫" "ꯍꯣꯏ, ꯑꯣꯏꯕꯅꯤ ꯃꯥꯁꯨ꯫ ꯃꯇꯦꯡꯒ ꯇꯧꯔꯛꯇ꯭ꯔꯣ ꯃꯄꯥꯝꯗꯒꯤ?" "ꯇꯧꯍꯟꯗꯦꯗ ꯏꯆꯥꯅ꯫" "ꯏ, ꯀꯔꯤꯒꯤꯅꯣ ꯃꯗꯨꯗꯤ?" "ꯏꯀꯥꯏꯖꯩ ꯍꯥꯏꯌꯦ, ꯃꯤꯅ ꯋꯥ ꯃꯊꯛ ꯊꯪꯈꯤꯅꯤ ꯁꯤꯅꯤꯗꯅ꯫" "ꯀꯩꯗꯧꯏ ꯍꯥꯏꯒꯦ ꯑꯗꯨꯕꯣ? ꯑꯉꯝꯕ ꯃꯇꯦꯡ ꯇꯧꯅꯕꯕꯣ?" "ꯈꯪꯗꯦꯗ ꯏꯆꯦ, ꯑꯩꯗꯤ ꯋꯥ ꯉꯥꯡꯖꯗꯦ, ꯇꯨꯃꯤꯟꯅ ꯂꯩꯖꯔꯦ꯫" "ꯕꯤꯃꯣꯂꯥ, ꯀꯨꯏꯔꯕꯅꯤ ꯑꯩꯈꯣꯏꯅ ꯀꯩꯊꯦꯜ ꯊꯣꯛꯂꯛꯄ꯫ ꯃꯈꯣꯏꯕꯨ ꯁꯦꯝꯅꯕ ꯍꯣꯠꯅꯕꯗ ꯑꯩꯈꯣꯏꯁꯦ ꯋꯥꯔꯕꯅꯤ꯫ ꯑꯍꯜ ꯃꯇꯝ ꯑꯣꯏꯔꯕꯅꯤꯅ ꯍꯧꯖꯤꯛꯇꯤ ꯑꯩꯈꯣꯏꯁꯨ ꯄꯣꯊꯥꯕ ꯑꯃ ꯌꯥꯔꯦꯗꯅ꯫" "ꯍꯣꯏ ꯏꯆꯦ, ꯄꯣꯊꯥꯅꯤꯡꯂꯕꯅꯤ꯫ ꯑꯗꯨꯕꯨ ꯆꯠꯄ ꯐꯥꯎꯗꯤ ꯉꯝꯂꯤꯕꯅꯤꯅ ꯑꯗꯨꯃꯛ ꯍꯦꯛꯇ ꯆꯠꯅꯤꯡꯉꯤꯗꯣ꯫" "ꯑꯗꯨꯕꯨꯗꯤꯅꯦ ꯕꯤꯃꯣꯂꯥ, ꯀꯩꯊꯦꯜ ꯂꯥꯏꯔꯦꯝꯕꯤ ꯏꯃꯥꯅ ꯀꯧꯔꯤ ꯄꯣꯠꯅꯤ꯫ ꯑꯩꯁꯨꯅꯦ ꯇꯣꯛꯀꯦ ꯉꯝꯗ꯭ꯔꯤꯕꯁꯤꯅꯤ꯫ ꯃꯁꯤꯅ ꯁꯤꯟꯊꯥ ꯑꯣꯏꯔꯛꯄ ꯄꯨꯟꯁꯤꯅꯤꯗꯣ꯫ ꯈꯜꯂꯨꯕꯗ ꯌꯥꯝꯅ ꯅꯨꯡꯁꯤꯔꯛꯏꯗ꯫" ꯅꯨꯃꯤꯗꯥꯡꯒꯤ ꯆꯦꯡ ꯂꯩꯇꯦ ꯍꯥꯏꯗꯅ ꯁꯨꯃꯇꯤ ꯆꯦꯡ ꯋꯥꯟꯕ ꯂꯥꯛꯂꯦ꯫ "ꯏꯅꯦ, ꯆꯦꯡ ꯈꯖꯤꯛꯇ ꯄꯤꯕꯤꯌꯨ꯫" "ꯁꯨꯃꯇꯤ, ꯍꯥꯟꯅꯒꯤ ꯕꯥꯀꯤ ꯂꯩꯔꯤꯅꯦ꯫" "ꯏꯅꯦ, ꯍꯟꯗꯛꯇꯤ ꯁꯣꯏꯗꯅ ꯄꯤꯔꯅꯤ꯫" "ꯄꯤꯅꯤꯗ ꯃꯍꯥꯏ, ꯅꯪꯕꯨ ꯀꯗꯥꯏꯗꯒꯤ ꯁꯦꯜ ꯂꯥꯛꯀꯅꯤ?" "ꯏꯅꯦ, ꯑꯩ ꯏꯄꯥꯝꯗ ꯆꯠꯂꯕ ꯌꯥꯏ꯫ ꯏꯄꯥꯝ ꯌꯧꯔꯕꯗꯤ ꯁꯦꯜꯒꯤ ꯁꯦꯜ ꯉꯥꯛꯇꯅꯤꯗ꯫" "ꯍꯣꯏꯅꯦ ꯁꯨꯃꯇꯤ, ꯑꯩꯅ ꯈꯖꯤꯛ ꯇꯥꯕꯗ ꯅꯈꯣꯏ ꯅꯄꯥꯗꯣ ꯂꯟ ꯊꯨꯝ ꯃꯔꯥꯡ ꯀꯥꯏꯅ ꯂꯩ ꯍꯥꯏꯅꯦ꯫" "ꯂꯩꯔꯤꯕꯅꯤꯅꯦ, ꯑꯩꯒꯤ ꯁꯔꯨꯛꯁꯨ ꯑꯃꯠꯇ ꯂꯧꯗ꯭ꯔꯤꯕꯅꯤ꯫ ꯅꯤꯉꯣꯜ ꯅꯪꯒꯤꯕꯨ ꯂꯝ ꯁꯔꯨꯛ ꯇꯝꯂꯛꯀꯅꯤ ꯍꯥꯏꯕ꯭ꯔꯅꯦ?" "ꯏꯅꯦ, ꯍꯧꯖꯤꯛꯇꯤ ꯌꯥꯝꯅ ꯆꯥꯎꯈꯠꯂꯦ꯫ ꯅꯨꯄꯥ ꯅꯨꯄꯤ ꯈꯦꯠꯅꯕ ꯀꯔꯤꯁꯨ ꯂꯩꯇ꯭ꯔꯦ꯫ ꯂꯣꯏꯅ ꯃꯥꯟꯅꯔꯦ ꯍꯧꯖꯤꯛꯇꯤ꯫" "ꯑꯗꯨꯕꯨꯅꯦ ꯁꯨꯃꯇꯤ, ꯑꯩꯒꯤ ꯑꯩꯒꯤ ꯁꯔꯨꯛ ꯍꯥꯏꯁꯤꯗꯤ ꯉꯜꯂꯤꯉꯩꯗ ꯂꯦꯞꯆꯍꯧ꯫ ꯀꯨꯏꯔꯕꯗꯤ ꯋꯥ ꯌꯥꯝꯅꯕꯅꯤꯀꯣ꯫" "ꯍꯣꯏ ꯏꯅꯦ, ꯆꯠꯂꯅꯤ ꯍꯟꯗꯛꯇꯤ ꯁꯣꯏꯗꯅ꯫" "ꯀꯌꯥꯝ ꯀꯨꯏꯔꯒꯦ ꯅꯪꯕꯨ ꯅꯄꯥꯝꯗ ꯆꯠꯇꯕ?" "ꯀꯨꯏꯔꯦꯗ ꯏꯅꯦ, ꯆꯍꯤ ꯑꯃꯕꯨ ꯐꯥꯔꯛꯇꯧꯔꯦ꯫" "ꯍꯣꯏꯅꯦ, ꯌꯨꯝ ꯃꯥꯡꯉꯦ ꯍꯥꯏꯗꯅ ꯃꯃꯥꯡꯒꯤ ꯆꯥꯛꯀꯧꯕꯗꯨꯁꯨ ꯅꯪꯗꯤ ꯆꯠꯈꯤꯗꯦꯀꯣ?" "ꯍꯣꯏ, ꯆꯠꯈꯤꯗꯦ꯫ ꯃꯔꯝ ꯂꯩꯇꯅ ꯆꯠꯄꯁꯨ ꯇꯜꯂꯤꯗꯣ꯫ ꯅꯨꯄꯥꯔꯣꯝꯗꯒꯤ ꯏꯄꯥꯝꯅ ꯈꯔ ꯂꯤꯡꯅ ꯂꯩꯕꯅꯤꯅ ꯂꯥꯟꯅ ꯎꯕꯤꯈꯤꯅꯤ꯫" "ꯃꯗꯨꯁꯨ ꯆꯨꯝꯃꯤ꯫ ꯅꯪꯅ ꯁꯤꯀꯤ ꯑꯃ ꯅꯤꯔꯨꯗ꯭ꯔꯕꯁꯨ ꯅꯤꯕ ꯂꯥꯛꯂꯤꯅꯤ ꯍꯥꯏꯗꯨꯅ ꯍꯦꯛꯇ ꯃꯍꯥꯏꯅꯗꯣꯏꯅꯤ꯫ ꯑꯗꯨꯅꯦ ꯏꯅꯦ, ꯏꯖꯠꯀꯤꯁꯨ ꯈꯟꯗꯕ ꯌꯥꯗꯦꯗꯣ꯫ ꯌꯥꯝ ꯂꯨꯏꯗ ꯄꯨꯟꯁꯤꯁꯦ꯫" "ꯁꯨꯃꯇꯤ, ꯆꯦꯡ ꯈꯛꯇꯔꯥ? ꯑꯇꯩꯗꯤ ꯀꯔꯤ ꯂꯩꯔꯤ?" "ꯏꯅꯦ, ꯍꯋꯥꯏ ꯈꯔꯒ ꯄꯤꯌꯨ꯫" "ꯀꯔꯝꯕꯅꯣ ꯁꯨꯃꯇꯤ?" "ꯑꯍꯤꯡ ꯂꯦꯟꯕꯤ ꯍꯋꯥꯏꯗꯨꯅꯤꯗ, ꯍꯌꯦꯡ ꯀꯥꯡꯍꯧ ꯆꯥꯒꯦ ꯇꯧꯕꯅꯤ꯫" "ꯃꯗꯨꯅ ꯂꯣꯏꯔꯕ꯭ꯔꯣ?" "ꯃꯣꯔꯣꯛꯁꯨ ꯂꯩꯍꯧꯗꯦ ꯏꯅꯦ, ꯂꯧꯕꯒꯤ ꯂꯧꯕ ꯃꯐꯝ ꯑꯃ ꯈꯪꯅ ꯂꯧꯔꯒꯦꯗ ꯑꯩ꯫" "ꯂꯧꯔꯣ, ꯂꯧꯔꯣ, ꯍꯌꯦꯡ ꯁꯦꯜꯗꯨꯁꯨ ꯃꯐꯝ ꯑꯃ ꯈꯪꯅ ꯁꯤꯡꯗꯣꯛꯅꯕ꯫" ꯑꯁꯨꯝꯅ ꯄꯣꯠꯌꯥꯝ ꯑꯃ ꯁꯣꯠꯂꯒ ꯁꯨꯃꯇꯤ ꯃꯌꯨꯝꯗ ꯍꯜꯂꯛꯂꯦ꯫ ꯃꯃꯥ ꯏꯕꯦꯝꯃ ꯕꯤꯃꯣꯂꯥ ꯉꯟꯇꯥꯅ ꯀꯩꯊꯦꯜꯗꯒꯤ ꯍꯜꯂꯛꯇꯨꯅ ꯂꯩꯔꯝꯂꯦ꯫ ꯕꯤꯃꯣꯂꯥ ꯃꯃꯧꯗ ꯑꯣꯟꯁꯤꯜꯂꯤ꯫ "ꯀꯔꯤꯅꯣ ꯄꯣꯠꯌꯣꯝ ꯑꯗꯨꯗꯤ?" "ꯆꯦꯡ ꯍꯋꯥꯏꯅꯤ ꯏꯃꯥ꯫" "ꯑꯣꯟꯊꯣꯛꯅ ꯌꯥꯝꯈ꯭ꯔꯦꯗ꯫" "ꯆꯥꯗꯕꯗꯤ ꯌꯥꯗꯦꯗꯣ, ꯂꯧꯕ ꯇꯥꯕꯅꯤ꯫ ꯅꯪꯗꯤ ꯀꯗꯥꯏꯗꯒꯤ ꯁꯦꯜ?" "ꯁꯦꯜ ꯊꯥꯗꯔꯒ ꯂꯧꯔꯛꯄ ꯅꯠꯇꯦ, ꯁꯣꯠꯂꯛꯄꯅꯤ ꯏꯃꯥ꯫" "ꯄꯣꯠ ꯁꯣꯠꯄꯕꯨ ꯑꯗꯨꯛ ꯌꯥꯝꯅ ꯁꯣꯠꯄ?" "ꯏꯃꯥ, ꯀꯔꯤꯒꯨꯝꯕ ꯑꯃꯒꯤꯁꯨ ꯃꯆꯤꯠ ꯃꯆꯤꯠ ꯊꯣꯛꯄꯗꯣ ꯏꯀꯥꯏꯖꯩ꯫ ꯃꯤꯅ ꯀꯔꯤ ꯍꯥꯏꯅꯈꯤꯅꯤ?" "ꯁꯨꯃꯇꯤ, ꯏꯃꯥ ꯋꯥ ꯍꯥꯏꯒꯦ꯫" "ꯀꯔꯤꯅꯣ ꯏꯃꯥ?" "ꯅꯅꯦ ꯂꯣꯏꯗꯥꯡꯒꯤ ꯃꯃꯧꯗꯣ ꯃꯆꯥ ꯑꯄꯤꯛꯄꯁꯨ ꯆꯦꯜꯂꯤꯗꯅ, ꯊꯕꯛꯁꯨ ꯐꯖꯅ ꯁꯨꯕ ꯉꯝꯗ꯭ꯔꯦ ꯍꯥꯏ꯫ ꯃꯈꯣꯏꯒꯤ ꯐꯤꯁꯥ ꯀꯣꯜ ꯑꯗꯣ ꯁꯤꯖꯤꯟꯅꯗꯅ ꯂꯩꯔꯦ ꯍꯥꯏꯅꯦ꯫" "ꯑꯗꯨ ꯀꯩꯗꯧꯔꯒꯦ ꯏꯃꯥ? ꯅꯪꯕꯨ ꯁꯥꯒꯦ ꯍꯥꯏꯕ꯭ꯔꯣ? ꯅꯪꯅ ꯁꯥꯒꯦ ꯍꯥꯏꯔꯗꯤ ꯏꯃꯥ ꯍꯥꯏꯅꯒꯦ꯫ ꯑꯩꯈꯣꯏꯗ ꯊꯥꯡꯂꯕꯁꯨ ꯊꯥꯡꯁꯤ꯫" "ꯍꯩꯇꯦꯗ ꯏꯃꯥ ꯑꯩ꯫" "ꯃꯗꯨꯒꯤꯗꯤ ꯑꯩꯅ ꯑꯃ ꯇꯝꯕꯤꯒꯦꯗ꯫" "ꯏꯃꯥ, ꯃꯤꯒꯤ ꯄꯣꯠꯇꯣ ꯑꯩ ꯁꯣꯛꯄ ꯇꯜꯂꯤꯗ꯫ ꯋꯥ ꯌꯥꯝꯅꯔꯛꯀꯅꯤ꯫" "ꯀꯩꯗꯧꯏ ꯍꯥꯏꯒꯦ? ꯑꯇꯣꯞꯄ ꯃꯤꯁꯨ ꯅꯠꯇꯦ꯫ ꯀꯅꯥꯅ ꯀꯔꯤ ꯍꯥꯏꯗꯧꯔꯤꯕ?" "ꯏꯃꯥ, ꯃꯤꯒꯤ ꯃꯄꯣꯠ ꯄꯥꯏꯕꯗꯣ ꯑꯩ ꯍꯩꯅꯔꯣꯏꯗ, ꯇꯜꯂꯤꯗ ꯑꯩ꯫" "ꯍꯩꯃꯥ, ꯀꯩꯁꯨ ꯇꯧꯔꯣꯏꯅꯦ ꯅꯪꯕꯣ꯫ ꯁꯥꯒꯦ ꯍꯥꯏꯔꯒꯅ ꯏꯃꯥꯅ ꯑꯣꯏꯅ ꯇꯦꯛ ꯇꯦꯛ ꯁꯥꯕꯤꯔꯣꯗꯅ꯫" ꯃꯁꯤ ꯍꯥꯏꯔꯝꯂꯒ ꯁꯨꯃꯇꯤ ꯏꯃꯨꯡꯗ ꯄ꯭ꯔꯞ ꯄ꯭ꯔꯞ ꯆꯪꯈ꯭ꯔꯦ꯫ ꯃꯃꯧꯒꯤ ꯃꯇꯧ ꯑꯁꯤꯗ ꯕꯤꯃꯣꯂꯥ ꯇꯨꯃꯤꯟꯅ ꯂꯩꯍꯧꯔꯤ꯫ ꯉꯔꯥꯡꯇ ꯃꯆꯥꯒꯤ ꯆꯤꯊꯤ ꯂꯥꯛꯂꯅꯤ ꯍꯥꯏꯗꯅ ꯃꯊꯥꯗꯨꯛ ꯁꯥꯟꯅꯈꯤꯕ ꯑꯗꯨꯕꯨ ꯂꯥꯛꯄꯅ ꯍꯥꯜꯂꯤ꯫ ꯆꯤꯊꯤꯗꯨ ꯂꯥꯛꯂꯤ, ꯁꯦꯜꯒꯤꯗꯃꯛ ꯊꯥꯔꯛꯄ ꯆꯤꯊꯤꯅꯤ꯫ ꯆꯤꯊꯤꯗꯨ ꯄꯥꯔꯤ, ꯁꯨꯃꯇꯤ ꯏꯁꯧ ꯍꯧꯔꯛꯂꯤ, ꯋꯥ ꯀꯟꯅ ꯉꯥꯡꯕ ꯍꯧꯔꯛꯂꯤ꯫ ꯏꯆꯥꯁꯦ ꯃꯍꯩ ꯇꯝꯕ ꯍꯧꯕꯗ ꯉꯥꯏꯔꯤꯕꯅꯤ꯫ ꯍꯧꯕꯒ ꯁꯦꯜ ꯅꯤꯡꯊꯤꯅ ꯊꯥꯗ꯭ꯔꯕꯗꯤ ꯃꯃꯥꯟꯅꯕꯁꯤꯡꯒꯤ ꯃꯃꯥꯡꯗ ꯏꯀꯥꯏꯔꯣꯏꯗ꯭ꯔꯥ? ꯁꯦꯜꯕꯨ ꯀꯌꯥꯅꯣ? 5000ꯅꯤ꯫ ꯏꯁ, ꯑꯗꯨꯛ ꯌꯥꯝꯕ ꯁꯦꯜꯗꯤ ꯀꯔꯤꯒꯤ? ꯑꯩꯈꯣꯏ ꯁ꯭ꯋꯥꯏꯗ ꯂꯩꯕ ꯅꯠꯇꯤꯌꯦ, ꯑꯥꯗꯗꯤ ꯁꯦꯜꯗꯤ ꯁꯦꯜ ꯉꯥꯛꯇꯅꯤ꯫ ꯁꯨꯃꯇꯤ, ꯁꯦꯜꯗꯣ ꯑꯗꯨꯛ ꯊꯥꯗꯔꯒ ꯅꯆꯥꯗꯨꯕꯨ ꯃꯤ ꯑꯣꯏꯕ ꯉꯝꯂꯗ꯭ꯔꯅꯦ? ꯀꯔꯤ ꯋꯥꯍꯩ ꯋꯥꯇꯥꯅꯣ? ꯃꯤꯅ ꯇꯥꯔꯒ ꯀꯔꯤ ꯈꯟꯗꯧꯔꯤ? ꯑꯩꯁꯨ ꯁꯦꯜ ꯈꯔ ꯍꯪꯅꯕꯅꯤ, ꯑꯗꯨꯕꯨ ꯎꯄꯥꯏ ꯂꯩꯇꯦ꯫ ꯅꯪꯅ ꯎꯄꯥꯏ ꯂꯩꯕ ꯅꯨꯃꯤꯠ ꯌꯥꯎꯕ꯭ꯔꯅꯦ? ꯍꯟꯗꯛꯇꯤ ꯁꯣꯏꯗꯅ ꯊꯕꯛ ꯀꯧꯔꯛꯂꯅꯤ꯫ ꯀꯅꯥꯅ ꯍꯥꯏꯔꯤꯕ? ꯁꯔꯀꯥꯔꯒꯤ ꯊꯕꯛ ꯄꯥꯎ ꯐꯪꯂꯕꯅꯤ꯫ ꯑꯣꯏꯕꯨ ꯑꯣꯏꯒꯗ꯭ꯔꯅꯦ? ꯑꯣꯏꯕ ꯅꯠꯇꯦ, ꯃꯗꯨꯕꯨ ꯂꯥꯛꯂꯕꯗꯤ ꯑꯩꯁꯦ ꯊꯕꯛ ꯇꯧꯔꯕꯅꯤ꯫ ꯉꯥꯏꯕ ꯇꯥꯔꯦꯗꯅ, ꯅꯪꯒꯤ ꯅꯔꯜ ꯑꯃꯨꯛ ꯆꯥꯕ ꯑꯃ ꯇꯥꯔꯦꯗꯅ꯫ ꯑꯗꯨꯕꯨ ꯁꯨꯃꯇꯤ, ꯅꯪꯅꯦ, ꯅꯄꯥꯝꯗ ꯑꯃꯨꯛꯇꯪꯗꯤ ꯆꯠꯂꯨꯀꯣ꯫ ꯍꯥꯟꯅꯗꯤ ꯌꯥꯝꯅ ꯊꯤꯡꯕꯗꯥꯏ, ꯑꯗꯨꯒ ꯉꯁꯤꯅ ꯀꯔꯤꯒꯤ? ꯃꯇꯥꯡꯅ, ꯅꯄꯥꯝꯗ ꯆꯠꯇ꯭ꯔꯕꯗꯤ ꯀꯗꯥꯏꯗꯒꯤ ꯁꯦꯜ ꯊꯥꯒꯅꯤ? ꯏꯗꯤ ꯏꯀꯥꯏꯈ꯭ꯔꯦꯗ ꯑꯩꯁꯦ꯫ ꯑꯩꯅ ꯇꯣꯂꯣꯞ ꯐꯪꯂꯒ ꯑꯃꯨꯛ ꯍꯦꯛꯇ ꯄꯤꯁꯤꯟꯁꯤ꯫ ꯃꯁꯛ ꯎꯗ꯭ꯔꯤꯕ ꯅꯪꯒꯤ ꯇꯣꯂꯣꯞꯀꯤ ꯋꯥꯔꯤꯗꯣ ꯇꯣꯛꯈꯣ꯫ ꯑꯋꯣꯏꯅꯤ ꯁꯨꯃꯇꯤ, ꯑꯩꯕꯨ ꯊꯥꯖꯧ꯫ ꯊꯕꯛ ꯂꯥꯛꯂꯕꯗꯤ ꯑꯩꯁꯦ ꯊꯕꯛ ꯐꯪꯂꯕꯅꯤ꯫ ꯍꯣꯏꯁꯦ, ꯌꯦꯡꯕ ꯇꯥꯔꯦꯗꯅ꯫ ꯆꯠꯂꯅꯤ ꯑꯩꯁꯨ ꯏꯄꯥꯝꯗ꯫ ꯌꯥꯔꯔꯣꯏ ꯆꯠꯇ꯭ꯔꯕꯗꯤ꯫ ꯑꯗꯨꯅꯤ ꯁꯨꯃꯇꯤ, ꯑꯩꯈꯣꯏꯁꯦ ꯏꯃꯥꯅ ꯊꯥꯛꯂꯒ ꯂꯩꯔꯤ꯫ ꯑꯁꯣꯟꯕꯤ ꯏꯃꯥꯅ ꯄꯥꯕꯨ ꯄꯨꯕ ꯇꯥꯔꯦ꯫ ꯏꯃꯥꯒꯤ ꯁꯦꯜ ꯑꯁꯤꯅ ꯑꯣꯏꯕ ꯌꯥꯕ ꯅꯠꯇꯦꯗ꯫ ꯏꯃꯥꯒꯤ ꯁꯦꯜꯗꯤ ꯍꯩꯀ꯭ꯔꯨ ꯃꯅꯥꯗ ꯌꯣꯝꯕꯅꯤ꯫ ꯃꯁꯤꯅ ꯑꯩꯈꯣꯏ ꯊꯥꯛꯄ ꯅꯠꯇꯦꯗ꯫ ꯈꯪꯗꯦ ꯁꯨꯃꯇꯤ, ꯎꯄꯥꯏ ꯑꯃ ꯇꯧꯔꯒ ꯅꯄꯥꯝꯗ ꯆꯠꯂꯣ꯫ ꯀꯔꯤꯅꯣ ꯈꯔ ꯂꯧꯔꯨꯆꯣ꯫ ꯐꯣꯡꯅ ꯄꯨꯔꯛꯄ ꯌꯥꯕꯗꯤ ꯄꯨꯔꯛꯑꯣꯏ꯫ ꯂꯣꯟꯅ ꯄꯨꯔꯛꯄ ꯌꯥꯕ ꯁꯦꯜ ꯈꯛꯇꯅꯤ ꯑꯩꯅ ꯄꯨꯔꯛꯀꯗꯕ꯫ ꯅꯅꯥꯎꯅꯨꯄꯥꯁꯤꯁꯨ ꯊꯕꯛ ꯑꯃ ꯇꯧꯒꯦ ꯍꯥꯏꯔꯤ ꯃꯥꯜꯂꯦ꯫ ꯑꯩꯉꯣꯟꯗ ꯁꯦꯜ ꯍꯪꯂꯛꯏ꯫ ꯏꯁ, ꯃꯌꯥꯝꯕꯅꯤ ꯁꯥꯗꯅ ꯍꯪꯂꯤꯕ? ꯍꯣꯏ, ꯍꯪꯖꯔꯤꯅꯤꯗꯅ ꯃꯥꯁꯨ꯫ ꯅꯪꯅ ꯀꯔꯤꯗꯤ ꯍꯥꯏꯈ꯭ꯔꯦ? ꯅꯇꯩꯃ ꯃꯄꯥꯝꯗ ꯆꯠꯇꯧꯔꯤ, ꯑꯗꯨꯒ ꯈꯟꯅꯁꯤ ꯍꯥꯏꯈꯤꯕꯅꯤ꯫ ꯏꯁ, ꯌꯥꯝꯗꯧꯔꯤꯗ ꯑꯩꯅ ꯇꯧꯒꯗꯕ꯫ ꯅꯄꯥꯁꯨ ꯁꯦꯜ ꯄꯥꯏ, ꯅꯕꯨꯡꯁꯨ ꯇꯣꯂꯣꯞ ꯆꯥꯏ, ꯈꯔ ꯌꯥꯝꯅ ꯄꯨ, ꯂꯣꯏꯅ ꯀꯣꯟꯅꯅꯕ꯫ ꯅꯨꯡꯉꯥꯏꯈ꯭ꯔꯦꯗ ꯋꯥꯈꯜꯗꯤ꯫ ꯑꯩꯁꯨ ꯅꯨꯡꯉꯥꯏꯕ ꯌꯥꯏꯗꯅ, ꯁꯦꯜ ꯌꯥꯝ ꯄꯥꯏꯕꯤ ꯅꯨꯄꯤ ꯂꯧꯕꯒꯤ꯫ ꯈꯟꯅꯔꯁꯤ, ꯍꯥꯟꯅ ꯑꯃꯨꯛꯇ ꯏꯄꯥꯝ ꯌꯧꯔꯨꯈꯤꯒꯦ꯫ ꯈꯟꯅꯕ ꯅꯠꯇꯦ, ꯌꯨꯒꯤ ꯕꯥꯀꯤ ꯐꯅꯌꯥꯝ ꯇꯥꯔꯕꯅꯤ꯫ ꯏ, ꯌꯨꯒꯤ ꯕꯥꯀꯤ? ꯌꯥꯝꯂꯦꯗ ꯑꯩꯗꯤ, ꯀꯌꯥꯗꯤ ꯇꯥꯈ꯭ꯔꯦ? 500 ꯁꯨꯔꯝꯂꯗ꯭ꯔꯥ ꯈꯪꯗꯦ꯫ ꯁꯦꯜ ꯂꯩꯇꯅ ꯀꯔꯤꯒꯤ ꯊꯛꯂꯤꯅꯣ? ꯊꯛꯆꯔꯣꯏ ꯍꯥꯏꯕꯅꯤ, ꯃꯣꯏꯅ ꯌꯥꯗꯦ꯫ ꯑꯗꯨꯒ ꯁꯦꯜꯅ ꯅꯪꯅ ꯇꯤꯡꯗꯧꯔꯤꯕ꯫ ꯊꯛꯂꯕꯅꯤꯅ ꯄꯨꯊꯣꯛꯄ ꯇꯥꯔꯦꯗꯅ꯫ ꯅꯨꯡꯉꯥꯏꯗꯀꯣ ꯅꯨꯄꯥ ꯅꯪꯒꯤ ꯄꯨꯟꯁꯤꯁꯦ꯫ ꯀꯩꯗꯧꯅꯤ? ꯑꯋꯥꯕ ꯈꯜꯂꯕꯁꯨ ꯋꯥꯏ꯫ ꯈꯔ ꯅꯨꯡꯉꯥꯏꯊꯣꯛꯄ ꯇꯥꯔꯦꯗꯅ꯫ ꯑꯩꯗꯤ ꯂꯣꯂꯥꯡ ꯑꯣꯏꯕ ꯁꯣꯏꯗ꯭ꯔꯦꯗꯅ꯫ ꯀꯤꯔꯨꯅꯨꯗ, 500 ꯈꯛꯇꯕꯨ꯫ ꯌꯥꯝꯈ꯭ꯔꯕ ꯁꯦꯜꯅꯤ ꯃꯗꯣ, ꯄꯥꯝꯃꯨꯗ꯭ꯔꯥ ꯑꯔꯦꯝꯕꯗ? ꯁꯨꯃꯇꯤ, ꯅꯪꯒꯤ ꯂꯝ ꯁꯔꯨꯛꯇꯣ ꯅꯄꯥꯗ ꯄꯤꯔꯣ ꯍꯥꯏꯌꯨꯗꯅ꯫ ꯍꯥꯏꯔꯒꯦ, ꯍꯟꯗꯛꯇꯤ ꯑꯇꯥꯕꯤ ꯑꯃ꯫ ꯃꯗꯨ ꯂꯧꯁꯤꯜꯂꯒ ꯑꯩꯈꯣꯏꯅꯤꯁꯨ ꯀꯔꯤꯅꯣ ꯇꯧꯕ ꯌꯥꯕ ꯑꯃ ꯇꯧꯔꯁꯤ꯫ ꯑꯔꯥꯏꯕꯅꯤ ꯃꯗꯨꯗꯤ, ꯏꯈꯨꯠꯇ ꯊꯣꯛꯄ ꯉꯥꯛꯇꯅꯤ꯫ ꯑꯩꯅ ꯃꯊꯥ ꯁꯥꯔꯤꯁꯦ ꯏꯆꯥꯒꯤ ꯁꯦꯜꯁꯤꯅꯤ꯫ ꯍꯌꯦꯡ ꯀꯣꯛ ꯆꯠꯂꯨꯗꯅ ꯅꯄꯥꯝꯗ꯫ ꯀꯨꯏꯔꯕꯅꯤ ꯏꯄꯥꯝꯗ ꯆꯠꯇꯕ꯫ ꯋꯥꯈꯜ ꯈꯔ ꯈꯟꯕꯤꯌꯨ꯫ ꯃꯗꯨ ꯀꯩꯗꯧꯔꯒꯦ? ꯆꯠꯂꯨꯆꯣ ꯀꯩꯅꯣ꯫ ꯍꯔꯥꯎꯔꯅꯤ ꯅꯪꯕꯨ ꯎꯔꯗꯤ꯫ ꯑꯆꯥ ꯑꯊꯛ ꯈꯔ ꯄꯨꯗꯕ ꯌꯥꯔꯣꯏꯌꯦ꯫ ꯄꯥꯕꯒꯤ ꯐꯨꯔꯤꯠ ꯑꯃ, ꯇꯥꯆꯧꯒꯤ ꯈꯨꯗꯩ ꯑꯃ, ꯏꯅꯝꯃꯒꯤ ꯐꯤ ꯑꯃꯁꯨ ꯂꯩꯈꯤꯗꯕ ꯌꯥꯔꯣꯏ꯫ ꯇꯔꯥꯏꯅ ꯆꯠꯄ ꯌꯥꯕ ꯅꯠꯇꯦ꯫ ꯆꯥꯛꯀꯧꯕ ꯆꯠꯄꯁꯨ ꯅꯠꯇꯅ꯫ ꯃꯗꯨ ꯑꯣꯏꯔꯕꯁꯨ ꯏꯖꯠꯀꯤ ꯋꯥꯅꯤ꯫ ꯁꯦꯜ ꯈꯔ ꯂꯧꯕ ꯆꯠꯄꯗ ꯍꯦꯟꯅ ꯇꯤꯡꯕꯒꯤ ꯋꯥꯐꯝꯂ? ꯃꯗꯨꯗꯤ ꯇꯧꯔꯣꯏꯗ ꯑꯩꯁꯨ꯫ ꯁꯦꯟꯌꯥꯝ ꯑꯃ ꯄꯨꯔꯛꯀꯅꯤ꯫ ꯑꯗꯨꯗꯤ ꯀꯅꯥꯗꯒꯤꯅꯣ ꯄꯨꯔꯨꯔꯣꯗꯅ, ꯍꯜꯂꯛꯂꯒ ꯄꯤꯒꯦ ꯍꯥꯏꯔꯝꯃꯨ꯫ ꯀꯅꯥꯗꯒꯤ ꯂꯧꯅꯤ? ꯃꯤꯉꯣꯟꯗꯒꯤ ꯁꯦꯜ ꯑꯃꯨꯛꯇꯁꯨ ꯍꯪꯗ꯭ꯔꯤ ꯑꯩꯗꯤ꯫ ꯑꯩꯁꯨ ꯍꯪꯗꯦ꯫ ꯑꯩꯅ ꯍꯪꯕ ꯍꯥꯏꯔꯒꯗꯤ ꯁꯨꯟꯗꯔ ꯈꯛꯇꯅꯤ꯫ ꯃꯥꯁꯨ ꯁꯦꯜ ꯄꯥꯏꯗꯦ ꯍꯧꯖꯤꯛꯇꯤ꯫ ꯑꯩꯁꯨ ꯏꯅꯦ ꯊꯔꯣꯗꯒꯤ ꯄꯣꯠ ꯈꯔ ꯁꯣꯠꯂꯤꯕꯁꯤ ꯃꯉꯥꯏ꯫ ꯑꯇꯩꯗ ꯍꯥꯏꯕꯗꯤ ꯇꯜꯂꯤ꯫ ꯑꯗꯨ ꯑꯣꯏꯔꯒꯗꯤ ꯏꯃꯥꯗ ꯍꯪꯉꯨꯗꯅ꯫ ꯌꯥꯖꯔꯦ ꯏꯕꯨꯡꯉꯣ, ꯀꯩꯒꯤ ꯃꯃꯩꯗ ꯅꯥꯜꯂꯨꯔꯒꯦ? ꯅꯪꯒꯤ ꯅꯃꯥꯁꯤꯁꯨ ꯏꯖꯠ ꯑꯃꯒꯤ ꯃꯤꯗꯥꯅꯤ꯫ ꯏꯖꯠꯇꯤ ꯃꯥꯅꯕꯨ ꯍꯦꯟꯅ ꯂꯩꯈ꯭ꯔꯦ ꯑꯩꯈꯣꯏꯗꯒꯤ꯫ ꯑꯗꯨꯗꯤ ꯑꯩꯈꯣꯏꯒꯤ ꯌꯥꯏꯃꯗ ꯍꯪꯍꯟꯁꯤꯔꯣ? ꯑꯣꯏꯒꯗꯕ ꯋꯥꯍꯩꯅ ꯁꯤꯗ꯫ ꯌꯥꯏꯃꯅ ꯁꯦꯜ ꯍꯪꯂꯒ ꯀꯅꯥꯅ ꯄꯤꯔꯛꯀꯅꯤ? ꯃꯥꯗꯤ ꯁꯦꯜ ꯊꯣꯛꯄꯁꯨ ꯅꯠꯇꯦ꯫ ꯍꯣꯏꯅꯦ, ꯃꯗꯨꯁꯨ ꯆꯨꯝꯃꯤꯗꯅ꯫ ꯐꯔꯦꯁꯦ ꯇꯥꯆꯧ, ꯑꯩꯅ ꯊꯣꯛꯄ ꯑꯃ ꯇꯧꯔꯒꯦ꯫ ꯏꯊꯟꯗ ꯁꯨꯝ ꯁꯤꯟꯖꯔꯒꯦ꯫ ꯍꯣꯏ, ꯄꯜꯂꯒ ꯂꯩꯔꯅꯨ, ꯑꯍꯣꯕ ꯍꯦꯟꯖꯤꯜꯂꯛꯂꯅꯤ꯫ ꯅꯪꯅ ꯅꯄꯥꯝꯗꯣ ꯊꯨꯅ ꯆꯠꯅꯕ ꯇꯧ꯫ ꯁꯅꯥ ꯈꯨꯖꯤ ꯑꯃꯠꯇ ꯂꯩꯇ꯭ꯔꯦ, ꯃꯗꯨꯁꯨ ꯂꯩꯗꯕ ꯌꯥꯔꯣꯏ꯫ ꯅꯪꯕꯨ ꯃꯃꯥꯡ ꯆꯍꯤꯗ ꯂꯩꯕꯗꯥꯏ ꯆꯥꯛꯀꯧꯕ ꯆꯠꯀꯅꯤ ꯍꯥꯏꯗꯅ? ꯆꯥꯛꯀꯧꯕꯁꯨ ꯆꯠꯍꯧꯗ꯭ꯔꯦ, ꯃꯗꯨꯗꯤ ꯁꯤꯅꯤꯡꯗ꯭ꯔꯦ꯫ ꯑꯁꯦꯡꯕꯃꯛꯇꯤ ꯅꯠꯇꯦꯗꯣ, ꯃꯆꯨꯒ ꯃꯌꯦꯡ ꯇꯥꯔꯦꯗ꯫ ꯍꯣꯏꯁꯦ, ꯑꯩꯗꯤ ꯋꯥ ꯉꯥꯡꯂꯔꯣꯏ, ꯅꯪꯅ ꯐꯅꯕ ꯑꯗꯨꯝ ꯁꯤꯟꯖꯔꯣ꯫ ꯁꯦꯜ ꯑꯗꯨꯗꯗꯤ ꯄꯨꯔꯒ ꯂꯥꯛꯑꯣ꯫ ꯆꯍꯤ ꯑꯃꯒꯤ ꯃꯇꯨꯡ ꯁꯨꯃꯇꯤ ꯃꯄꯥꯝꯗ ꯆꯠꯀꯗꯧꯔꯤ꯫ ꯑꯔꯣꯏꯕ ꯑꯣꯏꯅ ꯃꯅꯦ ꯊꯔꯣꯒꯤ ꯃꯅꯥꯛꯇ ꯑꯃꯨꯛ ꯆꯠꯂꯤ꯫ ꯏꯅꯦ, ꯑꯩ ꯂꯥꯛꯏ꯫ ꯁꯨꯃꯇꯤ, ꯅꯪꯕꯨ ꯅꯄꯥꯝ ꯆꯠꯂꯕ꯭ꯔꯣ? ꯏꯅꯦ, ꯍꯌꯦꯡ ꯆꯠꯂꯅꯤ꯫ ꯑꯣ, ꯐꯔꯦꯗ, ꯑꯩꯁꯨ ꯁꯦꯜ ꯌꯥꯝꯅ ꯆꯤꯜꯂꯤ ꯍꯟꯗꯛꯇꯤ꯫ ꯍꯣꯏꯅꯦ, ꯂꯣꯏꯅ ꯄꯤꯊꯣꯛꯂꯒꯦ꯫ ꯑꯗꯣ ꯅꯪꯕꯨ ꯀꯔꯤ ꯂꯧꯒꯦ ꯍꯥꯏꯕꯅꯣ? ꯏꯅꯦ, ꯀꯨꯏꯔꯕꯒꯤ ꯇꯨꯡꯗ ꯆꯠꯄꯅꯤ꯫ ꯏꯍꯥꯡ ꯍꯥꯡꯅ ꯆꯠꯄꯗꯤ ꯅꯨꯡꯉꯥꯏꯇꯦ꯫ ꯑꯊꯨꯝ ꯑꯍꯥꯎ ꯈꯔ ꯂꯩꯈꯤꯒꯦ꯫ ꯍꯣꯏ, ꯍꯣꯏ, ꯃꯗꯨꯁꯨ ꯆꯨꯝꯃꯤ꯫ ꯈꯨꯠ ꯍꯥꯡꯂꯒ ꯆꯠꯄ ꯅꯨꯡꯉꯥꯏꯕ ꯍꯧꯅꯗꯦ꯫ ꯏꯅꯦ, ꯀꯔꯤ ꯀꯔꯤꯅꯣ ꯏꯅꯦꯅ ꯈꯤꯇ ꯁꯤꯟꯕꯤꯔꯣ ꯑꯃꯨꯛꯇ꯫ ꯍꯣꯏ, ꯍꯣꯏ, ꯄꯨꯕ ꯌꯥꯕ ꯈꯔ ꯏꯅꯦ ꯁꯤꯟꯕꯤꯒꯦ꯫ 500ꯒꯤ ꯄꯣꯠ ꯄꯤꯕꯤꯌꯨ ꯏꯅꯦ, ꯃꯈꯜ ꯁꯨꯅ꯫ ꯏꯁ, ꯑꯣꯟꯊꯣꯛꯅ ꯌꯥꯝꯅ ꯄꯨꯗꯧꯔꯤꯗ ꯁꯨꯃꯇꯤ꯫ ꯁꯥꯒꯩꯒꯤ ꯏꯃꯨꯡ ꯌꯥꯝꯃꯤ ꯏꯅꯦ, ꯂꯣꯏꯅ ꯁꯨꯅ ꯌꯦꯟꯗꯣꯏꯅꯤ꯫ ꯍꯣꯏ, ꯍꯣꯏ, ꯌꯦꯜꯂꯨ, ꯌꯦꯜꯂꯨ, ꯇꯥꯡꯅ ꯆꯠꯄꯅꯤꯅ꯫ ꯌꯨꯝꯗꯒꯤꯁꯨ ꯁꯦꯟꯌꯥꯝ ꯑꯃ ꯄꯨꯔꯛꯇꯣꯏꯅꯤ꯫ ꯑꯗꯨꯅꯅꯦ ꯏꯅꯦ, ꯇꯥꯖꯣꯞꯅ ꯆꯠꯄ ꯌꯥꯗꯕ꯫ ꯏꯖꯠ ꯍꯥꯏꯕ ꯑꯃ ꯂꯩꯕꯅꯤꯅ꯫ ꯍꯣꯏ, ꯍꯣꯏ, ꯃꯤꯑꯣꯏꯕ ꯑꯩꯈꯣꯏꯅ ꯍꯤꯡꯂꯤꯁꯦ ꯏꯖꯠꯀꯤꯅꯤꯗꯣ ꯁꯨꯃꯇꯤ꯫ ꯃꯥꯅꯦ, ꯑꯗꯣ ꯏꯅꯦ, ꯁꯦꯜ ꯑꯣꯏꯅ ꯂꯨꯄꯥ 100ꯗꯒ ꯂꯧꯈꯤꯒꯦ꯫ ꯃꯗꯨꯅ ꯀꯔꯤꯒꯤꯅꯣ ꯁꯨꯃꯇꯤ? ꯏꯅꯦ, ꯁꯅꯥ ꯈꯨꯖꯤ ꯑꯃꯠꯇ ꯂꯩꯇꯦ꯫ ꯂꯩꯔꯨꯒꯦ ꯇꯧꯕꯅꯤ, ꯀꯩꯊꯦꯜ ꯑꯆꯧꯕꯗ ꯆꯠꯂꯒ꯫ ꯂꯨꯄꯥ 100ꯅ ꯌꯥꯒꯗ꯭ꯔꯅꯦ? ꯚꯔꯥꯒꯤ ꯋꯥꯅꯤꯗ ꯏꯅꯦ꯫ ꯑꯣ, ꯃꯗꯨꯁꯨ ꯅꯄꯥꯝꯗꯒꯤ ꯍꯜꯂꯛꯄꯗ ꯄꯤꯗꯧꯔꯤꯕ꯭ꯔꯥ? ꯍꯣꯏ ꯏꯅꯦ, ꯃꯗꯨꯁꯨ ꯍꯜꯂꯛꯂꯒ ꯄꯤꯔꯅꯤ꯫ ꯁꯨꯃꯇꯤ, ꯁꯦꯜ ꯌꯥꯝꯅ ꯄꯨꯔꯛꯀꯗꯕ ꯃꯥꯜꯂꯤꯗ ꯅꯪꯒꯤ ꯃꯑꯣꯡꯁꯦ꯫ ꯏꯅꯦ, ꯈꯔꯗꯤ ꯄꯨꯔꯛꯄ ꯇꯥꯔꯤ꯫ ꯐꯩ, ꯐꯩ, ꯍꯣꯠꯅꯧ ꯁꯨꯃꯇꯤ, ꯑꯉꯝꯕ ꯃꯇꯦꯡ ꯄꯥꯡꯅꯧ꯫ ꯏꯅꯦ, ꯂꯣꯏꯔꯕ꯭ꯔꯥ ꯑꯩꯒꯤ ꯄꯣꯠꯇꯣ? ꯂꯣꯏꯔꯦ꯫ ꯅꯪꯒꯤ 100ꯗꯨꯁꯨ ꯁꯤꯗ ꯂꯩꯔꯦꯁꯦ꯫ ꯏꯅꯦ, ꯑꯩꯒꯤ ꯄꯣꯠꯁꯦ ꯍꯣꯔꯦꯟ ꯍꯜꯂꯛꯂꯒ ꯂꯧꯔꯒꯦ꯫ ꯑꯩ ꯍꯥꯟꯅ ꯀꯩꯊꯦꯜ ꯌꯧꯔꯨꯈꯤꯒꯦ꯫ ꯍꯣꯏ, ꯍꯣꯏ, ꯌꯧꯔꯨꯔꯣ ꯍꯥꯟꯅ꯫ ꯁꯨꯃꯇꯤ ꯀꯩꯊꯦꯜ ꯌꯧꯔꯛꯂꯦ꯫ ꯍꯌꯦꯡꯗꯤ ꯃꯄꯥꯝ ꯆꯠꯂꯅꯤ꯫ ꯍꯔꯥꯎꯕꯅ ꯂꯣꯏꯔꯦ ꯄꯨꯛꯅꯤꯡꯗꯣ꯫ ꯄꯣꯠ ꯌꯣꯟꯕꯤ ꯑꯃꯒꯤ ꯃꯅꯥꯛꯇ ꯆꯪꯉꯤ꯫ ꯍꯥꯟꯅ ꯃꯁꯛ ꯈꯪꯅꯕ ꯅꯨꯄꯤꯅꯤ꯫ ꯏꯕꯦꯆꯥ, ꯑꯩ ꯂꯥꯛꯏꯌꯦ꯫ ꯍꯩꯃꯥ, ꯁꯨꯃꯇꯤ, ꯅꯪ ꯑꯣꯏꯔꯦ? ꯏꯊꯥꯗꯤ ꯊꯥꯖꯗꯅ꯫ ꯅꯪꯕꯨ ꯎꯅꯒꯦ ꯂꯥꯛꯏꯅꯦ꯫ ꯀꯔꯤ ꯂꯩꯔꯒꯦ ꯅꯪꯕꯣ? ꯀꯨꯏꯔꯦ ꯏꯄꯥꯝꯗ ꯆꯠꯇꯕ꯫ ꯑꯗꯨꯕꯨ ꯍꯌꯦꯡꯗꯤ ꯆꯠꯀꯅꯤ꯫ ꯑꯣ, ꯑꯗꯨꯅ ꯑꯣꯏꯔꯦꯀꯣ ꯅꯪꯅ ꯃꯥꯏꯊꯣꯡ ꯃꯀꯥ ꯂꯥꯝꯂꯤꯗꯤ꯫ ꯑꯍꯣꯏꯅꯦ ꯏꯕꯦꯆꯥ, ꯍꯔꯥꯎꯕ ꯑꯃꯗꯤ ꯐꯥꯎꯏ꯫ ꯍꯧꯅꯁꯥꯅꯤ ꯃꯗꯨꯗꯤ꯫ ꯑꯗꯣ ꯑꯩꯁꯦ ꯁꯅꯥ ꯈꯨꯖꯤ ꯈꯔ ꯄꯥꯝꯕ꯫ ꯂꯧ ꯀꯩꯗꯧꯔꯒꯦ? ꯀꯦꯊꯔꯒ ꯆꯠꯂꯣ ꯏꯕꯦꯝꯃ꯫ ꯑꯗꯨꯅꯤ, ꯈꯔ ꯀꯦꯕ ꯇꯥꯔꯦꯗꯅ ꯍꯌꯦꯡꯗꯤ꯫ ꯁꯨꯃꯇꯤ, ꯂꯥꯎꯅꯦ ꯅꯪꯕꯣ, ꯉꯥꯏꯍꯥꯛ ꯐꯝꯃꯨꯅꯦ꯫ ꯐꯝꯂꯔꯣꯏ ꯏꯕꯦꯆꯥ, ꯑꯇꯩ ꯊꯕꯛ ꯌꯥꯝꯅ ꯂꯩꯔꯤ꯫ ꯀꯔꯝꯕ ꯈꯨꯖꯤ ꯄꯥꯝꯕꯒꯦ? ꯃꯆꯨ ꯑꯈꯥꯡꯕ ꯄꯥꯝꯃꯤ, ꯈꯔ ꯀꯨꯏꯅ ꯆꯠꯀꯗꯕ꯫ ꯁꯦ, ꯃꯁꯤ ꯌꯥꯝꯅ ꯐꯖꯕꯅꯤ, ꯑꯃꯨꯛꯇ ꯌꯦꯡꯉꯨꯅꯦ꯫ ꯅꯉꯣꯟꯗꯗꯤ ꯌꯥꯝꯅ ꯄꯛꯆꯒꯅꯤ꯫" ꯈꯨꯖꯤ ꯑꯃ ꯄꯤꯔꯛꯏ ꯏꯕꯦꯆꯥꯅ꯫ ꯁꯤꯖꯤꯟꯗꯨꯅ ꯌꯦꯡꯉꯤ ꯁꯨꯃꯇꯤ꯫ "ꯑꯩꯒꯤ ꯈꯨꯠꯇ ꯄꯛꯆꯕ꯭ꯔꯥ ꯁꯤꯕꯣ? ꯄꯛꯆꯔꯦ, ꯌꯥꯝꯅ ꯐꯖꯔꯦ꯫ ꯂꯧꯔꯒꯦꯀꯣ ꯑꯗꯨꯗꯤ꯫" "ꯍꯣꯏ, ꯌꯥꯔꯗ꯭ꯔꯣ ꯁꯤꯅ? ꯑꯇꯩꯗꯤ?" "ꯈꯨꯖꯤꯗꯤ ꯃꯁꯤꯃꯅ ꯌꯥꯔꯦꯗ꯫ ꯑꯣ, ꯁꯅꯥꯗꯤ? ꯁꯦ, ꯌꯦꯡꯉꯨ, ꯁꯣꯝꯗ ꯂꯩꯔꯦ꯫" "ꯏꯕꯦꯆꯥ, ꯐꯤꯁꯨ ꯌꯣꯟꯕꯗꯥꯏ ꯅꯪꯒꯤ?" "ꯍꯩꯃꯥ, ꯌꯥꯎꯏ, ꯀꯩꯗꯧꯔꯒꯦ? ꯂꯧꯈꯣ, ꯐꯤꯁꯨ ꯑꯋꯥꯠꯄ ꯂꯩꯇꯤꯌꯦ ꯑꯩꯒꯤꯗꯤ꯫" "ꯑꯗꯣ ꯏꯕꯦꯆꯥ, ꯋꯥ ꯑꯃꯇ꯫" "ꯀꯩꯗꯧꯔꯒꯦ ꯍꯥꯏꯌꯣ, ꯀꯔꯤ ꯋꯥꯠꯂꯒꯦ?" "ꯑꯩ ꯍꯧꯖꯤꯛꯇꯤ ꯁꯦꯜ ꯈꯔ ꯀꯧꯏ, ꯍꯌꯦꯡ ꯍꯜꯂꯛꯂꯒ ꯄꯤꯒꯦ, ꯌꯥꯒꯗ꯭ꯔꯣ?" "ꯀꯔꯤꯒꯤ ꯌꯥꯗꯅꯤ ꯍꯥꯏꯒꯦ? ꯅꯪꯗꯤ ꯑꯇꯣꯞꯄ ꯃꯤꯁꯨ ꯅꯠꯇꯦ꯫" ꯏꯕꯦꯆꯥꯒꯤ ꯋꯥꯐꯝꯗꯨ ꯇꯥꯕꯗ ꯍꯔꯥꯎꯖꯩ ꯁꯨꯃꯇꯤ꯫ ꯂꯩꯕ ꯌꯥꯕꯗꯤ ꯂꯩꯔꯦ, ꯃꯄꯥꯝꯗ ꯄꯨꯒꯅꯤ ꯍꯥꯏꯗꯅ ꯑꯆꯥ ꯑꯊꯛ ꯃꯔꯥꯡ ꯀꯥꯏꯅ ꯂꯥꯡꯏ꯫ ꯆꯥꯛꯀꯧꯕ ꯑꯃꯗꯒꯤ ꯍꯦꯜꯂꯤ ꯁꯨꯃꯇꯤ ꯃꯥꯅ ꯁꯤꯜ ꯂꯥꯡꯂꯤꯕ꯫ ꯅꯨꯡꯁꯤꯈ꯭ꯔꯕ ꯅꯤꯉꯣꯜ ꯃꯄꯣꯛꯅꯤ, ꯄꯣꯛꯅꯐꯝ ꯂꯝꯗꯝ ꯊꯥꯗꯣꯛꯇꯨꯅ ꯃꯄꯨꯔꯣꯏꯕꯅ ꯍꯦꯜꯂꯤ ꯍꯥꯏꯗꯨꯅ ꯂꯥꯛꯂꯕꯅꯤ꯫ ꯑꯗꯨꯕꯨ ꯍꯟꯗꯦ ꯅꯨꯡꯁꯤꯕ, ꯀꯩꯗꯧꯅꯨꯡꯗ ꯍꯜꯂꯣꯏ ꯅꯤꯉꯣꯜꯅ ꯃꯄꯥꯝ ꯅꯨꯡꯁꯤꯕ꯫ ꯋꯥꯈꯜ ꯃꯥꯅ ꯁꯣꯟꯊꯔꯛꯄ ꯃꯇꯝꯗ ꯃꯄꯥꯝ ꯂꯝꯗꯝꯕꯨ ꯅꯤꯡꯁꯤꯡꯖ ꯑꯍꯤꯡꯗꯨꯃ ꯂꯦꯞꯇꯅ ꯀꯞꯄ ꯉꯝꯕꯤꯅꯤ꯫ ꯁꯨꯃꯇꯤ ꯍꯔꯥꯎꯕꯅ ꯂꯣꯏꯔꯦ꯫ ꯄꯨꯅꯤꯡꯕ ꯄꯣꯠ ꯃꯈꯩ ꯂꯣꯏꯅ ꯂꯩꯔꯦ꯫ ꯃꯍꯥꯛꯀꯤ ꯅꯤꯡꯕ ꯊꯨꯡꯖꯔꯦ꯫ ꯑꯍꯤꯡꯗꯨꯃ ꯇꯨꯝꯕꯒ ꯌꯥꯕ ꯅꯠꯇꯦ꯫ ꯃꯄꯥꯁꯨ ꯎꯅꯤꯡꯏ, ꯃꯕꯨꯡꯁꯨ ꯎꯅꯤꯡꯏ, ꯂꯣꯏꯅ ꯎꯅꯤꯡꯏ꯫ ꯃꯌꯨꯝꯗ ꯂꯩꯍꯧꯔꯤꯕ ꯃꯌꯥꯝꯗꯣ ꯉꯥꯏꯉꯝꯗꯦ꯫ ꯑꯍꯤꯡꯗꯣ ꯋꯥꯅ ꯈꯥꯡꯉꯤ ꯁꯨꯃꯇꯤ꯫ ꯑꯍꯤꯡꯗꯣ ꯍꯧꯈ꯭ꯔꯦ꯫ ꯁꯨꯃꯇꯤ ꯃꯍꯥꯛꯇꯤ ꯏꯇꯨꯝ ꯇꯨꯝꯈꯤꯗ꯭ꯔꯦ꯫ ꯑꯍꯤꯡꯗꯨ ꯇꯨꯝꯗꯅ ꯁꯨꯝ ꯅꯣꯡꯉꯥꯟꯈ꯭ꯔꯦ꯫ ꯃꯀꯦ ꯁꯦꯝꯂꯤ ꯁꯨꯃꯇꯤ, ꯃꯆꯨꯝ ꯇꯥꯅ ꯀꯦꯊꯔꯦ, ꯅꯤꯡꯊꯤꯔꯦ, ꯉꯁꯤꯗꯤ ꯌꯥꯝꯅꯁꯨ ꯐꯖꯔꯦ꯫ ꯏꯁꯧꯁꯨ ꯂꯥꯡꯈꯤꯗ꯭ꯔꯦ ꯉꯁꯤꯗꯤ꯫ ꯃꯄꯨꯔꯣꯏꯕꯗ ꯑꯣꯟꯁꯤꯟꯗꯨꯅ ꯇꯞꯅ ꯍꯪꯉꯤ ꯁꯨꯃꯇꯤ꯫ "ꯃꯣꯏ ꯗꯥꯆꯧ, ꯐꯖꯕ꯭ꯔꯥ ꯌꯦꯡꯉꯨꯅꯦ꯫" "ꯍꯣꯏꯅꯦ, ꯐꯖꯩꯅꯦ ꯉꯁꯤꯗꯤ꯫" "ꯅꯪꯅ ꯃꯨꯟꯅ ꯌꯦꯡꯗꯕꯒꯤꯅꯤ, ꯑꯩꯗꯤ ꯑꯗꯨꯝ ꯐꯖꯕꯅꯤ꯫" "ꯃꯗꯨꯅ ꯃꯈꯜ ꯑꯃ, ꯉꯁꯤꯅ ꯃꯈꯜ ꯑꯃꯅꯤ꯫" "ꯉꯁꯤꯗꯤ ꯆꯥꯡꯗꯝꯅꯐꯝ ꯂꯩꯔꯝꯂꯔꯣꯏꯅꯦ꯫" "ꯍꯣꯏ, ꯇꯁꯦꯡꯅ ꯐꯖꯔꯦ ꯁꯨꯝ꯫" "ꯑꯁꯨꯝꯅ ꯐꯖꯗꯨꯅ ꯆꯠꯂꯕꯗꯤ ꯄꯥꯕ ꯍꯣꯏꯅꯁꯨ ꯑꯩꯉꯣꯟꯗ ꯁꯦꯜ ꯄꯤꯅꯤꯡꯅꯤꯗꯅ꯫" "ꯉꯥꯏꯈꯣ ꯁꯨꯃꯇꯤ, ꯀꯔꯤ ꯍꯥꯏꯔꯒꯅꯣ ꯅꯪꯅ ꯁꯦꯜ ꯂꯧꯔꯛꯇꯣꯏꯁꯦ?" "ꯅꯪꯒꯤ ꯊꯕꯛꯀꯤ ꯁꯦꯜ ꯅꯝꯕꯗ ꯁꯦꯜ ꯈꯔ ꯆꯪꯈ꯭ꯔꯦ, ꯇꯣꯂꯣꯞ ꯐꯪꯂꯒ ꯄꯤꯔꯛꯀꯦ ꯍꯥꯏꯔꯝꯗꯣꯏꯅꯦ꯫" "ꯑꯃꯨꯛ ꯁꯤꯡꯅꯗꯣꯏꯔꯥ ꯅꯪꯒꯤ ꯁꯦꯜꯗꯣ?" "ꯋꯥꯍꯩꯒꯤ ꯋꯥꯅꯤ, ꯀꯔꯤꯒꯤ ꯁꯤꯡꯂꯨꯅꯤ? ꯃꯈꯣꯏꯅꯁꯨ ꯄꯤꯌꯨ ꯍꯥꯏꯔꯛꯂꯔꯣꯏ꯫" "ꯍꯣꯏꯅꯦ, ꯑꯗꯨꯝ ꯅꯥꯏꯔꯕꯗꯤ ꯈꯔ ꯃꯐꯩꯗꯅ, ꯑꯩꯗꯤ ꯄꯥꯈꯠꯂꯨꯔꯦ꯫" "ꯄꯣꯠ ꯆꯩꯁꯦ ꯈꯔ ꯑꯃꯨꯛꯇ ꯄꯨꯊꯣꯛꯄꯤꯔꯛꯑꯣ, ꯑꯩ ꯏꯃꯥꯒꯤ ꯃꯅꯥꯛꯇ ꯆꯪꯂꯝꯒꯦ꯫" ꯁꯨꯃꯇꯤ ꯀꯥꯗꯒꯤ ꯊꯣꯛꯂꯛꯏ, ꯃꯃꯥꯒꯤ ꯃꯅꯥꯛꯇ ꯆꯪꯂꯛꯏ꯫ "ꯏꯃꯥ, ꯑꯩ ꯆꯠꯂꯨꯈꯤꯒꯦ꯫" "ꯐꯖꯅ ꯆꯠꯂꯨꯔꯣꯀꯣ꯫" "ꯏꯃꯥ, ꯍꯣꯔꯦꯟꯗꯤ ꯉꯥ ꯆꯥꯁꯤꯀꯣ?" "ꯍꯣꯏ, ꯍꯣꯏ, ꯆꯥꯁꯤ, ꯆꯥꯁꯤ꯫ ꯑꯗꯣ ꯏꯃꯥꯒꯤ ꯀꯔꯤ ꯂꯩꯔꯛꯎꯒꯦ?" "ꯌꯥꯔꯦꯗ, ꯂꯩꯗ꯭ꯔꯕꯁꯨ꯫ ꯅꯃꯧꯅ ꯍꯪꯂꯤꯁꯦ ꯑꯄꯥꯝꯕ ꯑꯃꯗꯤ ꯍꯥꯏꯌꯨꯗꯅ꯫" "ꯏꯃꯥꯒꯤꯗꯤ ꯌꯥꯔꯦ, ꯅꯈꯣꯏꯒꯤ ꯑꯣꯏꯅ ꯂꯩꯖꯔꯣ꯫" "ꯑꯩꯈꯣꯏꯒꯤꯁꯨ ꯂꯣꯏꯅ ꯂꯩꯗꯣꯏꯅꯤ, ꯏꯃꯥꯒꯤꯁꯨ ꯍꯥꯏꯌꯨꯗꯅ꯫" "ꯌꯥꯔꯦꯃꯤ ꯁꯨꯃꯇꯤ ꯅꯪꯕꯣ꯫ ꯐꯔꯦꯁꯦ ꯏꯃꯥ, ꯑꯩꯅ ꯊꯣꯛꯄ ꯑꯃ ꯂꯩꯔꯛꯂꯒꯦ꯫" ꯂꯥꯏ ꯑꯃꯁꯨ ꯌꯥꯎꯏ ꯁꯨꯃꯇꯤ ꯄꯪꯍꯥꯗ ꯍꯦꯛ ꯍꯔꯥꯎꯖꯩ꯫ ꯌꯥꯏꯃꯒꯤ ꯀꯥꯔꯣꯝꯗ ꯑꯣꯟꯁꯤꯟꯗꯨꯅ ꯌꯥꯏꯃꯕꯨ ꯀꯧꯊꯣꯛꯂꯤ꯫ "ꯌꯥꯏꯃ! ꯌꯥꯏꯃ! ꯂꯥꯛꯑꯣ ꯑꯃꯨꯛꯇ!" "ꯀꯩꯗꯧꯔꯦ ꯏꯇꯩꯃ?" "ꯊꯣꯛꯂꯛꯑꯣ ꯂꯥꯛꯑꯣ!" "ꯍꯥꯏꯔꯣ ꯏꯇꯩꯃ, ꯑꯩ ꯊꯕꯛ ꯇꯧꯔꯤꯒꯦ꯫" "ꯅꯪꯒꯤꯗꯤ ꯀꯔꯤ ꯂꯩꯔꯛꯎꯒꯦ ꯍꯣꯔꯦꯟ?" "ꯑꯩꯒꯤꯗꯤ ꯐꯨꯔꯤꯠ ꯑꯃ ꯂꯩꯔꯛꯎ꯫" "ꯑꯣ, ꯂꯩꯔꯛꯀꯦ, ꯂꯩꯔꯛꯀꯦ꯫ ꯃꯆꯨꯗꯤ ꯀꯔꯤꯅꯣ?" "ꯑꯩꯅ ꯑꯄꯥꯝꯕ ꯃꯆꯨ ꯏꯇꯩꯃꯁꯨ ꯈꯪꯂꯤꯕꯗꯨꯗꯤ꯫" "ꯍꯣꯏ, ꯍꯣꯏ, ꯈꯪꯉꯦ ꯑꯩ꯫ ꯂꯩꯔꯛꯑꯒꯦ ꯍꯣꯔꯦꯟ꯫" ꯁꯨꯃꯇꯤ ꯃꯈꯨꯠ ꯑꯣꯏꯅꯥ ꯌꯦꯠꯅꯥꯗꯨ ꯃꯈꯨꯠ ꯑꯃꯠꯇ ꯍꯥꯡꯗ꯭ꯔꯦ꯫ ꯁꯨꯃꯇꯤ ꯃꯄꯥꯝ ꯌꯧꯔꯛꯂꯦ꯫ ꯆꯍꯤ ꯑꯃ ꯍꯦꯟꯅ ꯂꯥꯛꯇ꯭ꯔꯕꯅꯤ꯫ ꯑꯍꯣꯡꯕ ꯀꯔꯤꯁꯨ ꯂꯩꯇꯦ꯫ ꯑꯗꯨꯕꯨ ꯏꯪꯈꯣꯜ ꯑꯁꯤꯗꯤ ꯅꯥꯄꯤꯅ ꯄꯨꯡꯁꯣꯡ ꯁꯣꯡꯖꯤꯜꯂꯦ, ꯅꯤꯡꯊꯤꯅ ꯌꯦꯡꯁꯤꯟꯕꯤꯗ꯭ꯔꯕ ꯃꯥꯜꯂꯤ꯫ ꯁꯨꯃꯥꯡ ꯌꯧꯔꯛꯂꯦ ꯁꯨꯃꯇꯤ ꯀꯅꯥꯝꯇ ꯂꯩꯔꯝꯗꯦ꯫ ꯈꯨꯟꯇꯥꯛ ꯂꯥꯟꯁꯤꯔꯕ ꯑꯃꯒꯨꯝ ꯏꯆꯤꯛ ꯆꯤꯛꯅ ꯎꯏ꯫ ꯂꯦꯞꯂꯒ ꯁꯨꯝ ꯂꯩꯕꯗꯤ ꯌꯥꯔꯣꯏ꯫ ꯃꯕꯨꯡꯕꯨ ꯀꯧꯔꯤ ꯁꯨꯃꯇꯤ꯫ "ꯇꯥꯆꯧ! ꯇꯥꯆꯧ! ꯇꯥꯕ꯭ꯔꯣ?" ꯃꯕꯨꯡꯗꯤ ꯊꯣꯛꯂꯛꯇꯦ꯫ ꯃꯄꯥ ꯑꯣꯏꯔꯤꯕ ꯏꯕꯣꯍꯜꯗꯨ ꯑꯣꯏꯅ ꯊꯣꯛꯂꯛꯏ꯫ "ꯕꯦꯝꯃ, ꯅꯪ ꯂꯥꯛꯂꯤꯗꯅ?" "ꯍꯣꯏ ꯄꯥꯕ, ꯅꯆꯥ ꯂꯥꯛꯆꯔꯦ꯫" "ꯀꯔꯤꯅꯣ ꯄꯨꯔꯛꯂꯤꯕ ꯃꯌꯥꯝꯁꯤꯗꯤ?" "ꯂꯣꯏꯅ ꯁꯨꯔꯦ ꯄꯥꯕ꯫" "ꯀꯥꯔꯛꯑꯣꯗꯅ, ꯏꯃꯨꯡꯗ ꯆꯪꯁꯤ꯫" "ꯄꯥꯕ, ꯇꯥꯆꯧ ꯍꯣꯏꯗꯤ?" "ꯕꯦꯝꯃ, ꯏꯃꯨꯡ ꯌꯧꯈꯤꯁꯤ, ꯏꯄꯥ ꯐꯖꯅ ꯍꯥꯏꯒꯦ꯫" "ꯀꯩꯗꯧꯕ ꯌꯥꯎꯔꯒꯦ ꯄꯥꯕ?" "ꯂꯥꯛꯑꯣ, ꯂꯥꯛꯑꯣ, ꯏꯃꯨꯡꯗ ꯆꯪꯂꯛꯑꯣ꯫" ꯃꯔꯧ ꯂꯩ ꯃꯄꯥꯒꯤ ꯋꯥꯍꯩꯗꯨ꯫ ꯁꯨꯃꯇꯤ ꯆꯤꯡꯅꯅ ꯃꯄꯥꯒꯤ ꯃꯇꯨꯡ ꯏꯟꯅꯩ꯫ ꯃꯃꯥꯒꯤ ꯀꯥꯗ ꯆꯪꯉꯤ꯫ ꯀꯨꯏꯅ ꯅꯥꯔꯕ ꯃꯥꯜꯂꯤ꯫ ꯃꯃꯥ ꯀꯨꯃꯣꯗꯨ ꯐꯤꯕꯝ ꯈꯔ ꯁꯣꯛꯆꯤꯜꯂꯤ꯫ ꯁꯨꯃꯇꯤ ꯅꯨꯡꯉꯥꯏꯇꯦ꯫ ꯏꯍꯥ ꯍꯔꯥꯎꯅ ꯂꯩꯔꯝꯕꯗꯨ ꯃꯥꯏꯊꯣꯡ ꯈꯨꯗꯛꯁꯤꯗ ꯃꯛꯁꯤꯟꯈ꯭ꯔꯦ꯫ "ꯏꯃꯥ, ꯀꯔꯤ ꯑꯣꯏꯅ ꯉꯝꯗ꯭ꯔꯤꯅꯣ?" ꯋꯥꯅ ꯈꯨꯝꯃꯤ ꯀꯨꯃꯣꯗꯨ꯫ "ꯈꯪꯗ꯭ꯔꯦ ꯏꯕꯦꯝꯃ, ꯀꯨꯏꯔꯦ ꯏꯃꯥꯅ ꯁꯨꯝꯅ ꯂꯩꯔꯛꯄ꯫" "ꯏꯃꯥꯅ ꯅꯥꯔꯒ ꯅꯆꯥꯗ ꯍꯥꯏꯔꯤꯕꯁꯤꯅ ꯀꯔꯤꯒꯤꯅꯣ ꯏꯃꯥ?" "ꯏꯃꯥꯒꯤ ꯏꯕꯦꯝꯃ, ꯏꯃꯥ ꯂꯣꯏꯅ ꯈꯪꯏ꯫ ꯏꯆꯥꯒꯤ ꯄꯨꯟꯁꯤ ꯃꯍꯤꯡ ꯈꯪꯕꯅ ꯏꯃꯥꯅ ꯍꯥꯏꯗꯕꯅꯤ꯫ ꯏꯆꯥꯗꯤ ꯍꯦꯟꯅ ꯋꯥꯈꯤꯒꯗ꯭ꯔꯥ ꯈꯟꯗꯅ꯫ ꯏꯅꯝꯃꯍꯣꯏꯗꯤ ꯑꯃꯠꯇ ꯂꯩꯕ ꯎꯗꯦꯅ꯫ ꯀꯨꯏꯔꯦ ꯅꯅꯝꯃꯗꯤ ꯃꯄꯥꯝꯗ ꯂꯩꯈꯤꯕ꯫" "ꯀꯔꯤꯒꯤꯅꯣ ꯑꯗꯨꯗꯤ? ꯑꯅꯥ ꯑꯌꯦꯛ ꯌꯥꯎꯕ꯭ꯔꯥ?" "ꯃꯗꯨꯒꯤ ꯅꯠꯇꯦ, ꯅꯪ ꯇꯥꯆꯧꯒ ꯁꯥꯎꯅꯕꯅꯤ꯫" "ꯀꯔꯤꯒꯤ ꯁꯥꯎꯅꯔꯤꯕ ꯃꯈꯣꯏꯗꯤ?" ꯁꯨꯃꯇꯤꯒꯤ ꯋꯥꯍꯪꯗꯨ ꯇꯥꯔꯒ ꯀꯨꯃꯣꯗꯤ ꯇꯨꯃꯤꯟꯅ ꯂꯩꯈ꯭ꯔꯦ꯫ ꯑꯗꯨꯕꯨ ꯃꯄꯥ ꯏꯕꯣꯍꯜꯅ ꯈꯨꯝꯂꯛꯏ, "ꯅꯪꯒꯤ ꯇꯥꯆꯧꯒꯤ ꯊꯕꯛ ꯇꯠꯈ꯭ꯔꯦ꯫ ꯁꯦꯜ ꯊꯣꯛꯇ꯭ꯔꯦ ꯃꯥꯁꯨ꯫ ꯃꯗꯨꯅ ꯃꯆꯥ ꯑꯣꯏꯔꯒ ꯁꯥꯎꯅꯔꯛꯄꯅꯤ꯫" "ꯀꯔꯤ? ꯇꯥꯆꯧꯒꯤ ꯊꯕꯛ ꯇꯠꯂꯕ?" "ꯏꯪꯈꯣꯜ ꯑꯁꯤ ꯁꯨꯗꯨꯅ ꯂꯩꯍꯟꯒꯦ ꯍꯥꯏꯔꯕꯁꯨ ꯃꯤꯒꯤ ꯑꯣꯏꯈ꯭ꯔꯦ ꯏꯪꯈꯣꯜꯁꯨ꯫ ꯅꯃꯥ ꯂꯥꯌꯦꯡꯕꯒꯤ ꯁꯦꯜ ꯂꯩꯇꯗꯅ ꯏꯪꯈꯣꯜꯁꯤꯁꯨ ꯌꯣꯟꯊꯣꯛꯈ꯭ꯔꯦ꯫" ꯃꯃꯥ ꯏꯕꯦꯝꯃ ꯀꯨꯃꯣ ꯃꯊ꯭ꯋꯥꯏ ꯅꯨꯡꯉꯥꯏꯇꯅ ꯀꯞꯂꯒ ꯄꯥꯎꯗꯝꯖꯩ, "ꯏꯃꯥ ꯅꯥꯔꯦ ꯍꯥꯏꯕꯒꯤ ꯄꯥꯎꯁꯦ ꯏꯃꯥꯅ ꯅꯪꯉꯣꯟꯗ ꯇꯝꯅꯤꯡꯏ꯫ ꯑꯗꯨꯕꯨ ꯑꯩꯈꯣꯏꯗꯤ ꯋꯥꯔꯦ꯫ ꯋꯥꯕ ꯍꯥꯏꯕꯕꯨ ꯇꯁꯦꯡꯅ ꯋꯥꯔꯦ꯫ ꯄꯨꯟꯁꯤꯒꯤ ꯃꯍꯥꯎ ꯑꯃꯠꯇ ꯌꯥꯎꯗꯅ ꯍꯤꯡꯂꯛꯏ꯫ ꯑꯁꯤꯒꯨꯝꯕ ꯑꯋꯥꯕ ꯆꯩꯅꯥ ꯑꯃ ꯑꯩꯅ ꯏꯆꯥꯗ ꯄꯤꯅꯤꯡꯗꯕꯅ ꯏꯃꯥ ꯅꯥꯕꯒꯤ ꯄꯥꯎ ꯑꯩꯅ ꯏꯆꯥꯗ ꯄꯤꯈꯤꯗꯕꯅꯤ꯫ ꯃꯁꯤꯒꯤꯗꯃꯛ ꯅꯪꯅ ꯏꯃꯥꯕꯨ ꯋꯥꯔꯧꯅꯨ꯫ ꯏꯆꯥꯗꯤ ꯑꯋꯥꯕ ꯀꯔꯤꯅꯣ ꯈꯪꯗꯕꯅꯤ꯫ ꯑꯁꯤꯒꯨꯝꯕ ꯆꯩꯅꯥ ꯑꯃꯠꯇ ꯑꯩꯅ ꯏꯆꯥꯗ ꯄꯤꯕ ꯄꯥꯝꯈꯤꯗꯦ꯫ ꯃꯗꯨꯅꯅꯤ ꯏꯆꯥꯕꯨ ꯎꯅꯤꯡꯂꯕꯁꯨ ꯉꯁꯤ ꯐꯥꯎ ꯏꯃꯥꯅ ꯈꯥꯡꯗꯨꯅ ꯂꯩꯔꯝꯕ꯫ ꯏꯆꯥ ꯅꯤꯉꯣꯜꯅꯤ ꯅꯍꯥꯛꯁꯦ ꯏꯃꯥꯅ ꯎꯈꯤꯗꯕ ꯀꯨꯏꯔꯦ꯫ ꯎꯅꯤꯡꯕꯗꯤ ꯀꯨꯏꯔꯕꯅꯤ, ꯑꯗꯨ ꯍꯥꯏꯕꯗꯤ ꯉꯝꯖꯗ ꯏꯃꯥꯅ ꯈꯥꯡꯗꯨꯅ ꯂꯩꯔꯝꯕꯅꯤ꯫" ꯈꯟꯗꯨꯅ ꯂꯥꯛꯂꯤꯕ ꯑꯥꯁꯥ ꯃꯌꯥꯝ ꯑꯁꯤꯒ ꯂꯣꯏꯅ ꯍꯦꯛ ꯇꯥꯏꯑꯣꯟꯅꯔꯦ꯫ ꯃꯃꯥꯒꯤ ꯃꯇꯧ ꯑꯁꯤꯃꯛꯅꯤ꯫ ꯀꯞꯂꯣꯏꯒꯦ ꯍꯥꯏꯕ ꯉꯝꯖꯗ꯭ꯔꯦ꯫ ꯀꯞꯂꯦ ꯁꯨꯃꯇꯤ꯫ "ꯏꯃꯥ, ꯑꯩꯁꯨ ꯅꯆꯥꯅꯤ꯫ ꯑꯩꯁꯨ ꯏꯃꯨꯡ ꯑꯃ ꯄꯥꯜꯂꯕꯅꯤ꯫ ꯀꯔꯤꯒꯤꯅꯣ ꯏꯃꯥꯅ ꯊꯃꯣꯏ ꯑꯗꯨꯛ ꯄꯤꯛꯁꯤꯜꯂꯤꯕ? ꯑꯩꯁꯦ ꯅꯆꯥꯅꯤ ꯀꯥꯎꯔꯕ꯭ꯔꯥ? ꯑꯩꯗꯤ ꯅꯤꯉꯣꯜꯅꯤ꯫ ꯏꯃꯥꯒꯤꯗꯃꯛ ꯀꯔꯤꯁꯨ ꯇꯧꯕ ꯉꯝꯂꯔꯣꯏ ꯈꯟꯅ ꯏꯃꯥꯅ ꯅꯆꯥꯗ ꯄꯥꯎ ꯄꯤꯗ꯭ꯔꯤꯕ꯭ꯔꯥ? ꯑꯗꯨꯝꯅ ꯇꯧꯕꯤꯅꯨ ꯏꯃꯥ꯫ ꯁꯥꯒꯩ ꯑꯃꯗ ꯇꯤꯟꯈ꯭ꯔꯕꯁꯨ ꯑꯩꯁꯦ ꯅꯆꯥꯅꯤ꯫ ꯏꯃꯥꯅ ꯁꯦꯝꯕꯤꯔꯛꯄꯅꯤ꯫ ꯏꯃꯥꯒꯤ ꯃꯤꯅꯨꯡꯁꯤ ꯅꯆꯥꯅ ꯀꯥꯎꯕ ꯂꯩꯖꯗꯦ꯫ ꯏꯃꯥꯒꯤ ꯈꯣꯝꯂꯥꯡ ꯂꯃꯟ ꯇꯣꯟꯖꯔꯤꯌꯦ꯫ ꯏꯃꯥꯒꯤ ꯑꯋꯥ ꯅꯨꯡꯉꯥꯏꯗ ꯅꯆꯥ ꯅꯤꯉꯣꯜ ꯑꯩꯍꯥꯛꯁꯨ ꯁꯔꯨꯛ ꯌꯥꯍꯟꯕꯤꯌꯨ ꯏꯃꯥ꯫ ꯑꯩꯁꯨ ꯁꯔꯨꯛ ꯌꯥꯖꯒꯦ꯫" ꯁꯨꯃꯇꯤ ꯑꯃꯗꯤ ꯀꯨꯃꯣ ꯃꯃꯥ ꯃꯆꯥ ꯑꯅꯤꯗꯨ ꯄꯨꯟꯅ ꯀꯞꯃꯤꯟꯅꯩ꯫ ꯅꯨꯡꯉꯥꯏꯇꯕ ꯋꯥꯈꯜꯁꯦ ꯈꯖꯤꯛꯇꯪ ꯑꯃꯨꯛ ꯅꯥꯊꯩꯔꯒ ꯑꯔꯦꯝꯕ ꯇꯥꯔꯦ꯫ ꯁꯨꯃꯇꯤ ꯃꯍꯥꯛꯀꯤ ꯃꯪꯂꯥꯟ ꯑꯣꯏꯔꯝꯒꯅꯤ ꯈꯜꯂꯨꯗꯦ ꯑꯁꯨꯝꯅ꯫ ꯑꯁꯨꯛ ꯋꯥꯕ ꯐꯤꯕꯝ ꯑꯃꯗ ꯃꯈꯣꯏꯒꯤ ꯏꯃꯨꯡ ꯑꯁꯤꯅ ꯑꯣꯏꯔꯝꯒꯅꯤ ꯍꯥꯏꯕꯗꯤ ꯃꯍꯥꯛꯅ ꯅꯣꯡꯃꯇ ꯈꯜꯂꯨꯗꯕ ꯋꯥꯈꯜꯅꯤ꯫ ꯃꯅꯝꯃꯗꯤ ꯃꯄꯥꯝꯗ ꯆꯠꯈ꯭ꯔꯦ ꯍꯥꯏ, ꯑꯗꯨꯕꯨ ꯃꯕꯨꯡꯅ ꯀꯗꯥꯏꯗ? ꯁꯨꯃꯇꯤꯅ ꯍꯪꯂꯛꯏ꯫ ꯄꯥꯕ, ꯇꯥꯆꯧꯗꯤ ꯀꯗꯥꯏꯗ?" "ꯕꯦꯝꯃ, ꯅꯪꯒꯤ ꯇꯥꯆꯧꯁꯦ ꯑꯩꯈꯣꯏꯒꯤ ꯍꯣꯠꯅꯕꯗ ꯌꯥꯝꯅ ꯋꯥꯔꯦ꯫ ꯑꯐꯪꯕ ꯊꯕꯛ ꯁꯨꯗꯨꯅ ꯂꯩꯔꯕꯅꯤ꯫ ꯅꯪꯒꯤ ꯅꯃꯥ ꯑꯁꯤꯁꯨ ꯍꯜꯂꯛꯀꯦ꯫ ꯅꯪꯒꯤ ꯅꯅꯝꯃ ꯑꯁꯤꯁꯨ ꯈꯔ ꯐꯕꯣꯏ ꯈꯜꯂꯨꯕꯅꯤ꯫ ꯑꯗꯨꯕꯨ ꯊꯣꯛꯄ ꯑꯃ ꯍꯦꯛꯇ ꯇꯧꯏ꯫" "ꯄꯥꯕ, ꯀꯔꯤꯒꯤꯅꯣ ꯏꯅꯝꯃꯅ ꯁꯥꯎꯔꯤꯕ?" "ꯊꯣꯏꯅ ꯃꯔꯝ ꯑꯃ ꯂꯩꯕ ꯅꯠꯇꯦ꯫ ꯅꯪꯒꯤ ꯇꯥꯆꯧꯅ ꯁꯦꯜ ꯊꯣꯛꯂꯛꯇꯕꯁꯤꯒꯤꯅꯤ꯫ ꯑꯉꯥꯡꯁꯤꯡꯗꯤ?" "ꯃꯈꯣꯏꯗꯤ ꯃꯍꯩꯁꯪꯗ ꯂꯣꯏꯅ ꯊꯝꯈ꯭ꯔꯕꯗꯨꯗꯤ꯫ ꯃꯈꯣꯏꯗꯤ ꯈꯪꯕ ꯅꯠꯇꯦꯗ꯫" "ꯏꯅꯝꯃꯗꯣ ꯁꯨꯛꯂꯥꯛ ꯂꯥꯛꯑꯔꯣꯏ ꯍꯥꯏꯕ꯭ꯔꯥ?" "ꯈꯪꯗꯦ, ꯑꯩꯈꯣꯏ ꯀꯔꯤꯝꯇ ꯈꯪꯗꯦ꯫" "ꯋꯥꯈꯜ ꯌꯥꯎꯗꯦꯗ ꯏꯅꯝꯃꯁꯦ꯫" "ꯅꯪꯒꯤ ꯇꯥꯆꯧꯗꯨ ꯉꯥꯎꯆꯠꯅꯗꯨꯅ ꯂꯩꯔꯕꯅꯤ꯫ ꯑꯗꯨꯕꯨ ꯀꯗꯥꯏꯗꯅꯣ? ꯉꯔꯥꯡꯗꯤ ꯅꯪꯕꯨ ꯎꯅꯤꯡꯉꯤ, ꯅꯪꯒꯤ ꯅꯥꯛꯇ ꯆꯠꯂꯒ ꯁꯦꯜ ꯈꯔ ꯍꯪꯂꯨꯅꯤ ꯍꯥꯏꯈꯤꯕꯅꯤ꯫ ꯅꯈꯣꯏꯗ ꯆꯠꯂꯝꯒꯗꯕ ꯃꯥꯜꯂꯤ꯫" "ꯇꯥꯆꯧꯕꯣ, ꯑꯩꯈꯣꯏꯗ? ꯃꯗꯨꯁꯨ ꯑꯩꯉꯣꯟꯗ ꯁꯦꯜ ꯍꯪꯕ?" ꯁꯨꯃꯇꯤꯒꯤ ꯅꯥꯄꯜ ꯑꯁ꯭ꯋꯥꯏꯗ ꯂꯣꯏꯔꯦ꯫ ꯃꯇꯝ ꯀꯨꯏꯅ ꯉꯥꯛ ꯁꯦꯟꯗꯨꯅ ꯊꯝꯂꯛꯄ ꯃꯍꯥꯛꯀꯤ ꯏꯖꯠ ꯑꯁꯤꯁꯨ ꯉꯁꯤꯅ ꯂꯣꯏꯕ ꯇꯥꯔꯦ꯫ ꯁꯨꯃꯇꯤ ꯋꯥ ꯉꯥꯡꯈꯤꯗ꯭ꯔꯦ, ꯃꯁꯥꯗꯨ ꯇꯔꯪ ꯑꯃꯗ ꯂꯩꯈ꯭ꯔꯦ꯫ ꯍꯟꯗꯕꯗꯤ ꯌꯥꯔꯣꯏ ꯃꯄꯥꯝ ꯑꯁꯤꯗꯒꯤ꯫ ꯀꯔꯤꯅꯣ ꯃꯥꯅ ꯈꯨꯝꯒꯗꯕ? ꯂꯩꯀꯥꯏꯒꯤ ꯃꯤꯁꯤꯡꯗꯅ ꯀꯔꯤ ꯍꯥꯏꯕ? ꯑꯋꯥꯕ ꯋꯥꯔꯤꯁꯤꯕꯨ ꯇꯝꯂꯨꯕ ꯌꯥꯔꯤꯕ꯭ꯔꯥ? ꯃꯤꯑꯣꯏꯕꯒꯤ ꯄꯨꯟꯁꯤ ꯈꯨꯕꯥꯛ ꯈꯨꯅꯝꯅꯤ꯫ ꯉꯁꯤ ꯂꯩꯔꯤꯕ ꯑꯁꯤꯒꯨꯝ ꯄꯨꯟꯁꯤꯒꯤ ꯂꯩꯌꯨ ꯍꯥꯏꯕꯗꯤ ꯌꯥꯔꯣꯏ꯫ ꯑꯩꯅ ꯐꯅ ꯋꯥꯡꯗꯨꯅꯁꯨ ꯑꯋꯥꯡꯕ ꯊꯥꯛꯇ ꯂꯩꯔꯕꯁꯨ ꯑꯩꯈꯣꯏꯗꯒꯤ ꯍꯦꯟꯕ ꯑꯃ ꯑꯗꯨꯝ ꯂꯥꯛꯀꯅꯤ ꯍꯥꯏꯕꯗꯨ ꯑꯆꯨꯝꯕ ꯑꯣꯏꯔꯝꯂꯦ꯫ ꯑꯩꯗꯤ ꯂꯧꯌꯥꯝ ꯆꯥꯕ ꯃꯄꯥꯒꯤ ꯃꯆꯥꯅꯤ ꯍꯥꯏꯗꯨꯅ ꯃꯨꯛꯈꯤꯕ, ꯊꯕꯛ ꯇꯧꯕ ꯃꯕꯨꯡꯒꯤ ꯃꯆꯜꯅꯤ ꯍꯥꯏꯅ ꯅꯥꯄꯜ ꯀꯥꯔꯨꯕ ꯀꯌꯥꯗ ꯏꯀꯥꯏꯕ ꯅꯪꯂꯕꯅꯣ? ꯏꯅꯦ ꯊꯔꯣꯗꯒꯤ ꯄꯣꯠ ꯃꯌꯥꯝ ꯑꯃ ꯁꯣꯠꯆꯤꯜꯂꯛꯂꯦ꯫ ꯍꯥꯟꯅꯗꯒꯤ ꯕꯥꯀꯤꯒ ꯀꯩꯒ ꯄꯨꯂꯞ ꯄꯨꯟꯁꯤꯜꯂꯒ 3000ꯗꯤ ꯇꯥꯔꯝꯂꯅꯤ꯫ ꯏꯇꯥ ꯏꯕꯦꯝꯃ ꯏꯕꯦꯆꯥꯗꯒꯤ ꯐꯤ ꯑꯃꯗꯤ ꯁꯅꯥ ꯈꯨꯠꯁꯤꯁꯨ ꯂꯩꯔꯛꯏ꯫ 1000ꯗꯤ ꯇꯥꯈꯤꯕꯅꯤ꯫ ꯌꯥꯏꯃꯒꯤ ꯐꯨꯔꯤꯠ ꯂꯩꯔꯛꯀꯅꯤ ꯍꯥꯏꯔꯝꯃꯤ꯫ ꯏꯃꯥꯒꯤ ꯐꯤ ꯑꯃꯁꯨ ꯂꯩꯔꯛꯀꯦ ꯍꯥꯏꯔꯝꯃꯤ꯫ ꯏꯄꯨꯔꯣꯏꯕꯒꯤ ꯈꯨꯗꯩ ꯑꯃꯁꯨ, ꯂꯣꯏꯅꯅ ꯏꯁꯥꯒꯤ 5000ꯁꯨ ꯊꯥꯒꯗꯕꯅꯤ꯫ 10000ꯅꯤ ꯑꯩꯅ ꯍꯧꯖꯤꯛ ꯗꯔꯀꯥꯔ ꯑꯣꯏꯔꯤꯕ꯫ ꯃꯁꯤ ꯂꯩꯇ꯭ꯔꯕꯗꯤ ꯑꯩꯒꯤ ꯏꯖꯠ ꯂꯣꯏꯔꯒꯅꯤ꯫ ꯑꯩꯒꯤ ꯄꯨꯟꯁꯤ ꯃꯃꯜ 10000 ꯑꯁꯤꯅ ꯂꯦꯞꯀꯗꯧꯔꯤꯕ꯭ꯔꯥ? ꯑꯩꯒꯤ ꯃꯃꯜ ꯑꯁꯦ 10000 ꯑꯣꯏꯔꯕ꯭ꯔꯥ? ꯋꯥꯍꯪ ꯀꯌꯥ ꯑꯃ ꯍꯪꯖꯔꯤ ꯁꯨꯃꯇꯤ ꯃꯁꯥꯅ ꯃꯁꯥꯗ꯫ ꯑꯗꯨꯛ ꯃꯊꯥ ꯁꯥꯅ ꯂꯩꯔꯤꯉꯩ ꯃꯄꯥ ꯏꯕꯨꯡꯉꯣ ꯏꯕꯣꯍꯜꯅ ꯑꯁꯨꯝꯅ ꯑꯃꯨꯛ ꯍꯥꯏꯔꯛꯏ, "ꯕꯦꯝꯃ, ꯏꯆꯥ ꯂꯥꯛꯄ ꯌꯥꯝꯅ ꯐꯔꯦ꯫ ꯅꯃꯥꯁꯤ ꯉꯔꯥꯡꯗꯒꯤ ꯍꯤꯗꯥꯛ ꯂꯩꯇꯗꯅ ꯊꯛꯇ꯭ꯔꯤꯕꯅꯤ꯫ ꯍꯤꯗꯥꯛ ꯑꯁꯤꯗ ꯂꯩꯔꯝꯃꯨ, ꯒꯨꯂꯤꯁꯤꯃꯒ꯫" ꯁꯨꯃꯇꯤ ꯍꯤꯗꯥꯛ ꯌꯥꯎꯗ꯭ꯔꯕ ꯀꯧꯇꯥ ꯑꯗꯨꯗ ꯌꯦꯡꯉꯤ, ꯋꯥꯈꯜꯗꯁꯨ ꯈꯜꯂꯤ, "ꯑꯩꯒꯤ ꯋꯥꯈꯜꯁꯦ ꯑꯉꯛꯄꯅꯤꯀꯣ꯫ ꯁꯤꯃꯥꯏ ꯑꯃꯠꯇꯁꯨ ꯍꯥꯏꯅꯗ ꯀꯔꯤꯒꯤ ꯑꯁꯨꯛ ꯍꯔꯥꯎꯅ ꯑꯆꯥ ꯑꯊꯛ ꯃꯌꯥꯝ ꯑꯃ ꯂꯥꯡꯂꯒ, ꯑꯇꯥꯡꯕ ꯐꯤꯒ ꯏꯜꯂꯒ ꯀꯦꯔꯒ ꯂꯥꯛꯇꯅ ꯀꯔꯤꯅꯣ ꯑꯩꯅ ꯇꯧꯔꯤꯁꯦ? ꯑꯉꯥꯎꯕꯤ ꯍꯥꯏꯗꯨꯅꯦ ꯑꯩꯁꯦ꯫ ꯅꯤꯉꯣꯜꯅ ꯃꯄꯥꯝꯗ ꯆꯠꯂꯤꯕ ꯃꯈꯩ ꯅꯨꯡꯉꯥꯏꯕ ꯅꯠꯇꯦ, ꯅꯨꯡꯉꯥꯏꯕ ꯅꯠꯇꯦ ꯍꯥꯏꯕꯗꯣ ꯍꯧꯖꯤꯛꯇꯗ ꯋꯥꯈꯜ ꯂꯥꯛꯏꯗ꯫ ꯆꯠꯂꯝꯗꯕꯅ ꯍꯦꯟꯅ ꯐꯩꯗ꯫ ꯀꯔꯤ ꯅꯨꯡꯒꯤ ꯍꯥꯏꯕꯗꯨꯅꯤ꯫ ꯃꯩ ꯍꯧꯔꯦ ꯏꯄꯥꯝ ꯂꯝꯗꯝ꯫"